"وتعلموا العلم وعلموهن", ꯏꯜꯝ ꯇꯝꯃꯨ, "وعلموهن", ꯑꯗꯨꯒ ꯃꯤꯁꯤꯡꯗꯁꯨ ꯇꯥꯛꯄꯤꯈꯤ ꯍꯥꯏꯕ꯫ "وتعلموا الفرائض وعلموهن", ꯐꯔꯥꯏꯖꯁꯤꯡ ꯏꯜꯝ ꯇꯝꯃꯨ, ꯑꯗꯨꯒ ꯑꯇꯣꯞꯄꯁꯤꯡꯗꯨ ꯇꯥꯛꯄꯤꯌꯨ ꯁꯤꯅꯤ ꯍꯥꯏꯔꯤꯕ ꯏꯆꯤꯟ ꯏꯅꯥꯎ꯫ "فإني امرؤ مقبوض، فإن العلم سيقبض." ꯑꯜꯂꯥꯍꯒꯤ ꯅꯕꯤꯕꯨꯁꯨ ꯑꯜꯂꯥꯍꯅ ꯗꯨꯅꯤꯌꯥꯁꯤꯗꯒꯤ ꯄꯨꯈꯠꯈꯤꯒꯅꯤ꯫ ꯑꯗꯨꯝ ꯍꯥꯏꯅ, "فإن العلم سيقبض", ꯏꯜꯝ ꯑꯁꯤꯕꯨꯁꯨ ꯑꯜꯂꯥꯍ ꯔꯕꯨꯜ ꯏꯖꯠ ꯅꯨꯡꯁꯤꯕꯅ ꯄꯨꯈꯠꯈꯤꯒꯅꯤ ꯍꯥꯏ꯫ "حتى يختلف الرجلان في الفريضة." ꯃꯤꯑꯣꯏ ꯑꯅꯤ ꯐꯔꯖ ꯑꯃꯒꯤ ꯃꯇꯥꯡꯗ ꯈꯠꯅꯔꯛꯄ ꯃꯇꯝꯗ, ꯍꯥꯏꯅꯔꯛꯄ ꯃꯇꯝꯗ, ꯑꯗꯨꯒꯤ ꯖꯋꯥꯕ ꯄꯤꯅꯤꯡꯉꯥꯏ ꯑꯃ ꯐꯥꯎꯕ ꯂꯩꯔꯣꯏ ꯍꯥꯏꯔꯤ꯫ ꯌꯥꯅꯤ, ꯏꯜꯝ ꯂꯩꯕ ꯃꯤ ꯂꯩꯔꯣꯏꯁꯤꯅꯤ꯫ ꯍꯧꯖꯤꯛ ꯎꯗꯕ꯭ꯔꯥ? ꯑꯩꯈꯣꯏ ꯏꯜꯝ ꯖꯤꯔꯣ꯫ ꯗꯨꯅꯤꯌꯥꯒꯤ ꯏꯜꯝꯗꯤ ꯌꯥꯝꯅ ꯈꯪꯉꯤ, ꯑꯥꯈꯤꯔꯠꯀꯤ ꯏꯜꯝꯗꯒꯤ ꯖꯤꯔꯣ꯫ ꯅꯃꯥꯖꯀꯤ ꯃꯇꯥꯡꯗ ꯍꯪꯉꯨ, ꯖꯤꯔꯣ꯫ ꯔꯣꯖꯥꯒꯤ ꯃꯇꯥꯡꯗ ꯍꯪꯉꯨ, ꯍꯌꯦꯡ ꯑꯩꯈꯣꯏꯒꯤ ꯃꯃꯥꯡꯗ ꯅꯨꯃꯤꯠ 10ꯅꯤ ꯔꯣꯖꯥ ꯂꯩꯔꯦ꯫ ꯔꯣꯖꯥꯒꯤ ꯃꯇꯥꯡꯗ ꯍꯪꯉꯨ, ꯖꯤꯔꯣꯅꯤ, ꯏꯆꯤꯟ ꯏꯅꯥꯎ꯫ ꯑꯩꯒꯤ ꯅꯨꯡꯁꯤꯖꯔꯕ ꯏꯆꯤꯟ ꯏꯅꯥꯎꯁꯤꯡ, ꯏꯜꯝ ꯇꯝꯍꯧꯁꯤ, ꯀꯨꯔꯥꯟꯒꯤ ꯏꯜꯝ ꯇꯝꯍꯧꯁꯤ꯫ ꯑꯁꯤꯅꯅꯤ ꯑꯩꯈꯣꯏꯕꯨ ꯍꯌꯦꯡ ꯀꯕꯔꯒꯤ ꯃꯅꯨꯡꯗ ꯑꯩꯈꯣꯏꯗ ꯀꯥꯟꯅꯕ ꯄꯤꯒꯗꯧꯔꯤ꯫ ꯑꯩꯈꯣꯏꯅ ꯈꯜꯂꯤ, ꯀꯨꯔꯥꯟ ꯀꯔꯤꯁꯨ ꯑꯣꯏꯅ ꯂꯥꯏꯅ ꯂꯧꯕꯤꯗꯦ, ꯏꯆꯤꯟ ꯏꯅꯥꯎꯁꯤꯡ꯫ ꯀꯔꯤ? ꯑꯩꯈꯣꯏ ꯀꯕꯔꯒꯤ ꯃꯅꯨꯡꯗ ꯁꯋꯥꯜ ꯑꯍꯨꯝ ꯇꯧꯒꯅꯤ ꯍꯥꯏꯔꯤꯕ ꯅꯠꯇ꯭ꯔꯥ? ꯃꯤ ꯂꯣꯏꯅ ꯈꯪꯅꯕꯅꯤ꯫ ꯑꯩꯈꯣꯏꯒꯤ ꯅꯕꯤ ꯏꯕꯨꯡꯉꯣ ꯔꯁꯨꯜꯅ ꯑꯗꯨꯛꯀꯤ ꯃꯇꯤꯛ ꯅꯨꯡꯁꯤ ꯃꯗꯨꯗꯤ ꯁꯋꯥꯜꯁꯨ, ꯁꯋꯥꯜꯒꯤ ꯁꯥꯠꯇ ꯖꯋꯥꯕꯁꯨ ꯑꯩꯈꯣꯏꯗ ꯄꯤꯕꯤꯔꯝꯃꯤ꯫ ꯍꯗꯤꯁ ꯇꯥꯔꯕ ꯉꯥꯛꯇꯅꯤ꯫ ꯀꯔꯤꯅ ꯍꯥꯏꯔꯤꯕ? "ويأتيه ملكان فيجلسانه فيقولان له: من ربك؟" ꯃꯂꯥꯏꯀꯥ ꯐꯔꯤꯁꯇꯥ ꯑꯅꯤ, ꯀꯔꯤ? ꯀꯤꯔꯥꯃꯟ, ꯌꯥꯅꯤ ꯃꯨꯟꯀꯔ ꯑꯃꯗꯤ ꯅꯀꯤꯔ ꯐꯔꯤꯁꯇꯥ ꯑꯅꯤ ꯂꯥꯛꯀꯅꯤ꯫ ꯑꯗꯨꯒ ꯑꯁꯤꯕ ꯃꯤ ꯑꯁꯤꯕꯨ ꯐꯝꯍꯜꯂꯒ ꯁꯋꯥꯜ ꯇꯧꯒꯅꯤ꯫ "من ربك?" ꯅꯪꯒꯤ ꯔꯕ ꯀꯅꯥꯅꯣ ꯍꯪꯒꯅꯤ꯫ ꯃꯣꯃꯤꯟ, ꯏꯃꯥꯟ ꯋꯥꯂꯥ, ꯕꯟꯗꯥ ꯕꯟꯗꯤ ꯑꯣꯏꯕ ꯇꯥꯔꯗꯤ ꯀꯔꯤ ꯖꯋꯥꯕ ꯄꯤꯔꯛꯀꯅꯤ? "ربي الله" ꯍꯥꯏꯅ ꯈꯨꯝꯃꯛꯀꯅꯤ꯫ ꯑꯃꯨꯛꯀ, "فيقولان له: ما دينك؟" ꯅꯪꯒꯤ ꯗꯤꯟ ꯀꯔꯤꯅꯣ? ꯁꯋꯥꯜ ꯍꯪꯉꯛꯀꯅꯤ꯫ ꯑꯩꯅ ꯏꯁꯂꯥꯝꯒꯤ ꯃꯅꯨꯡꯗ ꯆꯠꯈꯤꯕ ꯇꯥꯔꯗꯤ ꯖꯋꯥꯕ ꯄꯤꯔꯛꯀꯅꯤ, "ديني الإسلام", ꯑꯩꯒꯤ ꯗꯤꯟꯗꯤ ꯏꯁꯂꯥꯝꯅꯤ꯫ ꯑꯍꯨꯝꯁꯨꯕ, "ما هذا الرجل الذي بعث فيكم؟" ꯅꯈꯣꯏꯒꯤ ꯃꯃꯥꯡꯗ, ꯌꯥꯅꯤ ꯅꯈꯣꯏꯗ ꯊꯥꯔꯛꯈꯤꯕ ꯔꯁꯨꯜ ꯑꯗꯨ ꯀꯅꯥꯅꯣ ꯍꯪꯉꯛꯀꯅꯤ꯫ ꯑꯩꯈꯣꯏꯅ ꯅꯕꯤꯒꯤ ꯎꯝꯃꯇꯤ, ꯌꯥꯅꯤ ꯅꯕꯤꯒꯤ ꯁꯨꯟꯅꯠ, ꯅꯕꯤꯕꯨ ꯅꯨꯡꯁꯤꯈꯤꯕ ꯇꯥꯔꯗꯤ, ꯃꯨꯃꯤꯟ ꯕꯟꯗꯥ ꯕꯟꯗꯤ ꯑꯣꯏꯕ ꯇꯥꯔꯕꯗꯤ, ꯍꯨꯋꯥ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯍꯥꯏꯔꯛꯀꯅꯤ꯫ ꯃꯍꯥꯛꯇꯤ ꯃꯨꯍꯝꯃꯗꯨ ꯔꯁꯨꯂꯨꯜꯂꯥꯍꯅꯤ ꯍꯥꯏꯅ ꯖꯋꯥꯕ ꯄꯤꯔꯛꯀꯅꯤ ꯍꯥꯏ꯫ ꯑꯗꯨꯒꯤ ꯃꯇꯨꯡꯗ ꯑꯃꯨꯛꯀ ꯍꯥꯏꯔꯛꯀꯅꯤ, ꯋꯃꯥ ꯌꯨꯗ꯭ꯔꯤ, ꯀꯔꯝ ꯍꯥꯏꯅ ꯈꯪꯉꯤꯕ? ꯋꯃꯥ ꯌꯨꯗ꯭ꯔꯤ, ꯅꯈꯣꯏꯅ ꯑꯜꯂꯥꯍꯕꯨ, ꯑꯜꯂꯥꯍꯅꯤ, ꯌꯥꯅꯤ, ꯅꯈꯣꯏꯒꯤ ꯔꯕ, ꯌꯥꯅꯤ, ꯑꯩꯈꯣꯏꯒꯤ ꯔꯕ ꯑꯜꯂꯥꯍꯅꯤ, ꯑꯩꯈꯣꯏꯒꯤ ꯗꯤꯟ ꯏꯁꯂꯥꯝꯅꯤ, ꯑꯩꯈꯣꯏꯒꯤ ꯅꯕꯤ ꯏꯕꯨꯡꯉꯣ ꯔꯁꯨꯜ ꯁꯜꯂꯜꯂꯥꯍꯨ ꯑꯂꯩꯍꯤ ꯋꯁꯜꯂꯝꯅꯤ ꯍꯥꯏꯔꯤꯕ ꯑꯁꯤ ꯋꯃꯥ ꯌꯨꯗ꯭ꯔꯤ, ꯀꯔꯝ ꯍꯥꯏꯅ ꯈꯪꯂꯤꯕꯅꯣ ꯍꯥꯏꯅ ꯍꯪꯉꯛꯀꯅꯤ ꯍꯥꯏ꯫ ꯑꯗꯨꯗ ꯖꯋꯥꯕ ꯍꯥꯏꯔꯛꯀꯅꯤ, ꯀꯔꯑꯇꯨ ꯀꯤꯇꯥꯕꯜꯂꯥꯍ ꯐꯑꯥꯃꯟꯇꯨ ꯕꯤꯍꯤ ꯋꯁꯗꯗꯛꯇꯨ꯫ ꯑꯩꯈꯣꯏꯅ ꯀꯔꯑꯇꯨ ꯀꯤꯇꯥꯕꯜꯂꯥꯍ, ꯑꯜꯂꯥꯍꯒꯤ ꯀꯤꯇꯥꯕ ꯀꯨꯔꯥꯟ ꯑꯁꯤꯕꯨ ꯇꯣꯂꯛꯏ, ꯐꯑꯥꯃꯟꯇꯨ ꯕꯤꯍꯤ ꯋꯁꯗꯗꯛꯇꯨ꯫ ꯑꯁꯤꯒꯤ ꯂꯥꯏꯔꯤꯛ ꯑꯁꯤ ꯑꯆꯨꯝꯕꯅꯤ, ꯑꯜꯂꯥꯍꯒꯤ ꯂꯥꯏꯔꯤꯛꯅꯤ, ꯑꯁꯤꯗ ꯑꯩꯈꯣꯏ ꯏꯃꯥꯟ ꯄꯨꯔꯛꯏ ꯍꯥꯏꯅ ꯖꯋꯥꯕ ꯄꯤꯒꯅꯤ ꯍꯥꯏ꯫ ꯑꯗꯨ ꯇꯥꯔꯕꯒꯤ ꯃꯇꯨꯡꯗꯗꯤ, ꯐꯌꯨꯅꯥꯗꯤ ꯃꯨꯅꯥꯗꯤꯟ ꯃꯤꯅꯁ ꯁꯃꯥ, ꯑꯁꯃꯥꯟꯗꯒꯤ ꯑꯋꯥꯖ ꯑꯃ ꯂꯥꯛꯀꯅꯤ, ꯑꯜꯂꯥꯍꯒꯤ ꯃꯥꯏꯀꯩꯗꯒꯤ꯫ ꯏꯟ ꯀꯗ ꯁꯗꯗꯛꯇ ꯑꯕꯗꯤ, ꯑꯩꯒꯤ ꯕꯟꯗꯥꯅ ꯍꯥꯏꯔꯤꯕꯁꯦ ꯑꯁꯦꯡꯕꯃꯛꯅꯤ, ꯑꯆꯨꯝꯕꯃꯛꯅꯤ ꯍꯥꯏꯕ꯫ ꯐꯑꯐꯔꯤꯁꯨꯍꯨ ꯃꯤꯅꯜ ꯖꯟꯅ, ꯖꯟꯅꯠꯀꯤ ꯂꯤꯕꯥꯁ ꯁꯦꯠꯄꯤꯔꯣ, ꯖꯟꯅꯠꯀꯤ ꯕꯤꯁꯇꯔ ꯄꯤꯕꯤꯔꯣ, ꯋꯑꯜꯕꯤꯁꯨꯍꯨ ꯃꯤꯅꯜ ꯖꯟꯅ, ꯖꯟꯅꯠꯀꯤ ꯂꯤꯕꯥꯁ ꯄꯤꯕꯤꯔꯣ, ꯋꯥꯐꯇꯍꯨ ꯂꯍꯨ ꯕꯥꯕꯟ ꯏꯂꯜ ꯖꯟꯅ, ꯖꯟꯅꯠꯀꯤ ꯊꯣꯡ ꯍꯥꯡꯗꯣꯛꯄꯤꯔꯣ ꯍꯥꯏꯅ ꯍꯥꯏꯔꯛꯀꯅꯤ ꯍꯥꯏꯔꯤ꯫ ꯑꯌꯥꯝꯕꯗ ꯑꯐꯕ ꯃꯤ, ꯃꯣꯃꯤꯟ ꯕꯟꯗꯥ ꯕꯟꯗꯤꯁꯤꯡ꯫ ꯂꯦꯀꯤꯟ ꯐꯠꯇꯕ ꯃꯤꯗꯤ ꯀꯔꯤ ꯑꯣꯏꯒꯅꯤ? ꯁꯦꯝ, ꯑꯗꯨꯒꯤ ꯁꯋꯥꯜ ꯍꯪꯒꯅꯤ, "ꯃꯟ ꯔꯕ꯭ꯕꯨ?" ꯃꯥꯒ ꯍꯥꯏꯔꯛꯀꯅꯤ, "ꯍꯥ, ꯍꯥ, ꯍꯥ, ꯂꯥ ꯑꯗ꯭ꯔꯤ꯫ ꯍꯥꯏ, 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 ꯑꯩ ꯈꯪꯖꯗꯦ꯫ ꯃꯥ ꯗꯤꯅꯨ? ꯍꯥ, ꯍꯥ, ꯂꯥ ꯑꯗ꯭ꯔꯤ꯫ ꯍꯥꯏ, ꯍꯥꯏ, ꯑꯩ ꯈꯪꯖꯗꯦ꯫ ꯃꯥ ꯍꯥꯗꯥ ꯔꯖꯨꯜ ꯑꯜꯂꯗꯤ ꯕꯨꯏꯁ ꯐꯤꯀꯨꯝ? ꯅꯈꯣꯏꯒꯤ ꯅꯕꯤ ꯀꯅꯥꯅꯣ?" ꯑꯗꯨꯗꯁꯨ ꯖꯋꯥꯕ ꯍꯥꯏꯔꯛꯀꯅꯤ, "ꯍꯥ, ꯍꯥ, ꯂꯥ ꯑꯗ꯭ꯔꯤ꯫" ꯑꯗꯨꯗ ꯐꯌꯨꯅꯥꯗꯤ ꯃꯨꯅꯥꯗꯤ ꯃꯤꯅꯁ ꯁꯃꯥ, ꯑꯁꯃꯥꯟꯗꯒꯤ ꯑꯋꯥꯖ ꯂꯥꯛꯀꯅꯤ꯫ ꯀꯔꯤ? ꯀꯖꯕ, ꯌꯥꯅꯤ ꯅꯍꯥꯛꯅ ꯃꯆꯤꯟ ꯊꯤꯕꯅꯤ ꯍꯥꯏꯔꯛꯀꯅꯤ꯫ ꯍꯥꯏꯔꯛꯀꯅꯤ, "ꯐꯑꯐꯔꯤꯁꯨꯍꯨ ꯃꯤꯅꯟ ꯅꯥꯔ, ꯋꯑꯜꯕꯤꯁꯨꯍꯨ ꯃꯤꯅꯟ ꯅꯥꯔ, ꯋꯥꯐꯇꯍꯨ ꯂꯍꯨ ꯕꯥꯕꯟ ꯏꯂꯟ ꯅꯥꯔ꯫" ꯖꯍꯟꯅꯝꯒꯤ ꯕꯤꯁꯇꯔ ꯄꯤꯕꯤꯔꯣ, ꯖꯍꯟꯅꯝꯒꯤ ꯂꯤꯕꯥꯁ ꯄꯤꯕꯤꯔꯣ, ꯖꯍꯟꯅꯝꯒꯤ ꯊꯣꯡ ꯍꯥꯡꯗꯣꯛꯄꯤꯔꯣ ꯍꯥꯏꯒꯅꯤ꯫ ꯑꯁꯤꯒꯤ ꯍꯗꯤꯁ ꯑꯁꯤ ꯄꯨꯔꯛꯄꯒꯤ ꯃꯔꯝ ꯀꯔꯤ? ꯌꯥꯅꯤ ꯀꯤꯇꯥꯕꯨꯜꯂꯥꯍ, ꯀꯨꯔꯥꯟ ꯑꯁꯤꯒꯤ ꯖꯔꯤꯌꯥꯗꯒꯤ ꯑꯩꯈꯣꯏꯅ ꯔꯕ ꯑꯜꯂꯥꯍꯕꯨ ꯃꯁꯛ ꯈꯪꯂꯤꯕ꯫ ꯀꯨꯔꯥꯟ ꯑꯁꯤꯒꯤ ꯖꯔꯤꯌꯥꯗꯒꯤꯅꯤ ꯑꯩꯈꯣꯏꯅ ꯅꯕꯤꯕꯨꯁꯨ ꯃꯁꯛ ꯈꯪꯂꯤꯕ꯫ ꯀꯨꯔꯥꯟ ꯑꯁꯤꯒꯤ ꯖꯔꯤꯌꯥꯗꯒꯤꯅꯤ ꯍꯔ ꯆꯤꯖ ꯃꯁꯛ ꯈꯪꯂꯤꯕ꯫ ꯑꯁꯤꯒꯤ ꯀꯨꯔꯥꯟ, ꯑꯜꯂꯥꯍꯒꯤ ꯂꯥꯏꯔꯤꯛꯁꯤ, ꯑꯁꯤꯒꯤ ꯀꯨꯔꯥꯟꯒꯤ ꯃꯇꯥꯡꯗ ꯑꯜꯂꯥꯍ ꯔꯕꯨꯜ, ꯌꯥꯅꯤ, ꯂꯥꯏꯔꯤꯛ ꯑꯃꯗ ꯏꯕꯤꯔꯤꯕ ꯀꯨꯔꯥꯟ ꯑꯁꯤ, ꯀꯨꯔꯥꯟ ꯑꯃꯗꯤ ꯁꯥꯍꯤꯕꯦ ꯀꯨꯔꯥꯟ, ꯑꯜꯂꯥꯍ ꯑꯃꯗꯤ ꯅꯕꯤ, ꯀꯔꯤ? ꯏꯜꯝ ꯑꯃꯅꯤ, ꯅꯕꯤ ꯏꯕꯨꯡꯉꯣ ꯔꯁꯨꯜꯒꯤ ꯑꯃꯜꯅꯤ ꯁꯤꯅꯤ ꯍꯥꯏꯕ꯫ ꯀꯨꯔꯥꯟ ꯑꯁꯤꯗꯤ ꯌꯥꯅꯤ ꯃꯇꯟꯅꯤ, ꯅꯕꯤ ꯏꯕꯨꯡꯉꯣꯅ ꯇꯁꯔꯤꯅꯤ ꯁꯤꯅꯤ ꯍꯥꯏꯕ꯫ ꯀꯨꯔꯥꯟ ꯑꯁꯤꯗꯤ ꯂꯥ ꯖꯋꯥꯜꯅꯤ, ꯅꯕꯤ ꯏꯕꯨꯡꯉꯣꯁꯨ ꯂꯥ ꯖꯋꯥꯜꯅꯤ꯫ ꯀꯨꯔꯥꯟ ꯑꯁꯤꯗꯤ ꯕꯦꯃꯤꯁꯥꯜꯅꯤ, ꯅꯕꯤ ꯏꯕꯨꯡꯉꯣꯁꯨ ꯕꯦꯃꯤꯁꯥꯜꯅꯤ꯫ ꯀꯨꯔꯥꯟ ꯂꯥꯏꯔꯤꯛ ꯑꯁꯤ ꯑꯜꯂꯥꯍꯒꯤ ꯂꯥꯏꯔꯤꯛꯅꯤ, ꯅꯕꯤ ꯏꯕꯨꯡꯉꯣꯁꯨ ꯆꯜꯇꯥ ꯐꯤꯔꯇꯥ ꯆꯠꯅ ꯊꯣꯛꯅ ꯑꯜꯂꯥꯍꯒꯤ ꯀꯂꯥꯝꯅꯤ ꯍꯥꯏꯕ꯫ ꯀꯨꯔꯥꯟꯕꯨ ꯁꯣꯟꯕꯗ ꯀꯅꯥꯁꯨ ꯋꯥꯗꯦ, ꯅꯕꯤ ꯏꯕꯨꯡꯉꯣ ꯔꯁꯨꯜꯕꯨ ꯐꯨꯕꯗ ꯀꯅꯥꯁꯨ ꯋꯥꯗꯦ ꯍꯥꯏꯔꯤꯕ ꯑꯗꯨꯒꯨꯝꯕ ꯀꯤꯇꯥꯕꯅꯤ꯫ ꯑꯗꯨꯛꯀꯤ ꯃꯇꯤꯛ ꯆꯥꯎꯔꯤꯕ ꯀꯨꯔꯥꯟꯒꯤ ꯂꯥꯏꯔꯤꯛ ꯃꯅꯥ ꯑꯁꯤ, ꯆꯦꯃꯥꯏ ꯑꯁꯤ ꯍꯥꯡꯗꯣꯛꯄꯒ, ꯑꯜꯍꯝꯗꯨꯂꯤꯜꯂꯥꯍꯤ ꯔꯕꯤꯜ ꯑꯥꯂꯃꯤꯟ꯫ ꯑꯗꯨ ꯂꯣꯏꯕꯒ ꯁꯨꯔꯥꯇꯨꯜ ꯕꯀꯔꯥ, ꯑꯂꯤꯐ ꯂꯥꯝ ꯃꯤꯝ, ꯖꯥꯂꯤꯀꯜ ꯀꯤꯇꯥꯕꯨ ꯂꯥ ꯔꯩꯕ ꯐꯤ꯫ ꯑꯍꯥꯟꯕ ꯃꯌꯦꯛꯇ ꯍꯥꯏꯈ꯭ꯔꯕꯅꯤ, ꯑꯁꯤꯒꯤ ꯂꯥꯏꯔꯤꯛ ꯑꯁꯤꯗ ꯁꯛ ꯑꯣꯔ ꯁꯨꯕ, ꯑꯁꯣꯏꯕ, ꯑꯔꯥꯟꯕ ꯑꯃ ꯐꯥꯎꯕ ꯌꯥꯎꯗꯕꯅꯤꯅ ꯑꯜꯂꯥꯍ ꯔꯕꯨꯜ ꯏꯖ꯭ꯖꯠ ꯅꯨꯡꯁꯤꯕꯅ ꯍꯥꯏ꯫ ꯑꯗꯨꯛꯀꯤ ꯃꯇꯤꯛ ꯆꯥꯎꯔꯤꯕꯅꯤ꯫ ꯗꯨꯅꯤꯌꯥꯒꯤ ꯂꯥꯏꯔꯤꯛꯁꯤꯡ ꯁꯣꯟꯕ ꯃꯇꯝꯗ ꯑꯜꯂꯥꯍꯅ ꯊꯋꯥꯕꯀꯤ ꯋꯥꯗ ꯑꯃ ꯐꯥꯎꯕ ꯇꯧꯔꯝꯗꯦ꯫ ꯅꯕꯤꯅꯁꯨ ꯍꯥꯏꯔꯝꯗꯦ꯫ ꯂꯦꯀꯤꯟ ꯀꯨꯔꯥꯟ ꯁꯣꯟꯕꯗꯗꯤ ꯊꯋꯥꯕꯀꯤ ꯊꯋꯥꯕ ꯇꯧꯏ꯫ ꯑꯜꯂꯥꯍꯒꯤ ꯅꯕꯤ ꯏꯕꯨꯡꯉꯣ ꯔꯁꯨꯜꯅ ꯍꯥꯏꯔꯤꯕ, "من قرأ حرفا من كتاب الله فله به حسنة والحسنة بعشر أمثالها. لا أقول ألف لام ميم حرف، ولكن ألف حرف ولام حرف وميم حرف" ꯍꯥꯏꯅ ꯍꯥꯏꯔꯝꯃꯤ꯫ ꯑꯜꯂꯥꯍꯒꯤ ꯅꯕꯤ ꯏꯕꯨꯡꯉꯣ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, "من قرأ حرفا من كتاب الله", ꯀꯅꯥꯒꯨꯝꯕ ꯃꯤ ꯑꯃꯅ ꯑꯜꯂꯥꯍꯒꯤ ꯀꯤꯇꯥꯕ, ꯑꯩꯈꯣꯏꯒꯤ ꯌꯨꯝꯗ ꯂꯩꯔꯤꯕ, ꯐꯤꯅ ꯐꯖꯅ ꯒꯤꯂꯥꯐ ꯀꯨꯞꯁꯤꯜꯂꯒ ꯎꯄꯨꯒꯤ ꯃꯅꯨꯡꯗ ꯐꯖꯅ ꯊꯝꯂꯤꯕ ꯂꯥꯏꯔꯤꯛ ꯑꯗꯣ, ꯑꯩꯒꯤ ꯏꯃꯥ ꯁꯤꯔꯒ ꯄꯨꯊꯣꯛꯂꯤꯕ ꯂꯥꯏꯔꯤꯛ ꯑꯗꯣ, ꯑꯩꯒꯤ ꯏꯄꯥ ꯁꯤꯔꯒ ꯄꯨꯊꯣꯛꯂꯤꯕ ꯂꯥꯏꯔꯤꯛ ꯑꯗꯣ, ꯑꯩꯒꯤ ꯏꯆꯦꯜ ꯁꯤꯔꯒ ꯄꯨꯊꯣꯛꯂꯤꯕ ꯂꯥꯏꯔꯤꯛ ꯑꯗꯣ, ꯑꯩꯒꯤ ꯏꯃꯨꯡꯗ ꯅꯥꯔꯛꯂꯒ ꯄꯨꯊꯣꯛꯂꯤꯕ ꯂꯥꯏꯔꯤꯛ ꯑꯗꯣ, ꯑꯗꯨꯒꯤ ꯂꯥꯏꯔꯤꯛ ꯑꯗꯣ ꯁꯣꯟꯕꯒꯤ ꯅꯦꯀꯤ ꯑꯖꯔ ꯁꯋꯥꯕ ꯀꯌꯥꯝ ꯆꯥꯎꯏ ꯌꯦꯡꯉꯨ꯫ "من قرأ حرفا من كتاب الله", ꯀꯅꯥꯒꯨꯝꯕ ꯃꯤ ꯑꯃꯅ ꯀꯨꯔꯥꯟꯒꯤ ꯃꯌꯦꯛ ꯑꯃ ꯁꯣꯟꯕ ꯇꯥꯔꯗꯤ, "فله به حسنة", ꯑꯜꯂꯥꯍ ꯔꯕꯨꯜ ꯏꯖ꯭ꯖꯠ ꯅꯨꯡꯁꯤꯕꯅ ꯅꯦꯀꯤ ꯑꯃ ꯄꯤꯕꯤꯒꯅꯤ ꯁꯤꯅꯤ ꯍꯥꯏꯕ꯫ "والحسنة بعشر أمثالها", ꯅꯦꯀꯤ ꯑꯃꯁꯤ ꯑꯜꯂꯥꯍ ꯔꯕꯨꯜ ꯏꯖ꯭ꯖꯠ ꯅꯨꯡꯁꯤꯕꯅ ꯅꯦꯀꯤ 10 ꯑꯣꯏꯍꯟꯒꯅꯤ ꯍꯥꯏꯕ꯫ لا أقول, ꯑꯩ ꯍꯥꯏꯒꯦ, لا أقول ألف لام ميم حرف, ꯑꯂꯤꯐ ꯂꯥꯝ ꯃꯤꯝ ꯑꯁꯤ ꯃꯌꯦꯛ ꯑꯃꯠꯇꯅꯤꯅ ꯑꯩ ꯍꯥꯏꯒꯦ꯫ ولكن, ꯑꯗꯨꯕꯨ, ألف حرف, ꯑꯂꯤꯐ ꯑꯁꯤꯅ ꯃꯌꯦꯛ ꯑꯃꯅꯤ, ولام حرف, ꯂꯥꯝ ꯑꯁꯤꯅ ꯃꯌꯦꯛ ꯑꯃꯅꯤ, وميم حرف, ꯃꯤꯝ ꯑꯁꯤꯁꯨ ꯃꯌꯦꯛ ꯑꯃꯅꯤ꯫ ꯀꯅꯥꯒꯨꯝꯕ ꯅꯤꯄꯥ ꯑꯃꯅ, ꯀꯅꯥꯒꯨꯝꯕ ꯅꯨꯄꯤ ꯑꯃꯅ ꯑꯂꯤꯐ ꯍꯥꯏꯅ ꯍꯥꯏꯕ ꯃꯇꯝꯗ, ꯃꯍꯥꯛꯀꯤ ꯅꯥꯃꯥꯏ ꯑꯃꯥꯜꯗ ꯑꯜꯂꯥꯍ ꯔꯕꯨꯜ ꯏꯖ꯭ꯖꯠ ꯅꯨꯡꯁꯤꯕꯅ ꯅꯦꯀꯤ 10 ꯏꯕꯤꯒꯅꯤ꯫ ꯁꯨꯕꯍꯥꯅꯜꯂꯥꯍ꯫ ꯑꯂꯤꯐ ꯂꯥꯝ ꯃꯤꯝ ꯃꯌꯦꯛ ꯑꯍꯨꯝ ꯀꯅꯥꯒꯨꯝꯕꯅ ꯁꯣꯟꯕ ꯇꯥꯔꯗꯤ ꯅꯦꯀꯤ 10, 10, 10, 30 ꯐꯪꯒꯅꯤ꯫ ꯑꯜꯍꯝꯗꯨ ꯁꯔꯤꯐ ꯑꯁꯤ ꯈꯛꯇ ꯁꯣꯟꯕ ꯃꯇꯝꯗꯁꯨ ꯅꯦꯀꯤ ꯂꯤꯁꯤꯡ ꯂꯤꯁꯤꯡꯅꯤ ꯐꯪꯒꯗꯧꯔꯤ꯫ ꯑꯜꯂꯥꯍꯅ ꯅꯨꯡꯁꯤꯔꯗꯤ ꯅꯦꯀꯤ 10ꯇ ꯅꯠꯇꯦ, ꯅꯦꯀꯤ ꯂꯥꯈꯣ ꯀꯔꯣꯔꯣ ꯀꯔꯣꯔ ꯄꯤꯕꯤꯒꯅꯤ꯫ ꯑꯗꯨꯒꯨꯝꯕ ꯃꯇꯤꯛ ꯃꯒꯨꯟ ꯂꯩꯔꯕ ꯂꯥꯏꯔꯤꯛ ꯀꯨꯔꯥꯟ ꯅꯤꯡꯁꯤꯡꯅꯕ꯫ ꯑꯁꯤꯒꯤ ꯂꯥꯏꯔꯤꯛ ꯔꯃꯖꯥꯟꯒ ꯌꯥꯝꯅ ꯃꯔꯤ ꯂꯩꯅꯩ, ꯑꯗꯨꯅꯅꯤ ꯑꯩꯅ ꯀꯨꯔꯥꯟ ꯄꯨꯔꯛꯂꯤꯕ ꯑꯁꯤ꯫ ꯑꯁꯤꯒꯤ ꯂꯥꯏꯔꯤꯛ ꯑꯁꯤ ꯑꯗꯨꯛꯀꯤ ꯃꯇꯤꯛ ꯆꯥꯎꯏ, ꯍꯥꯏꯅꯤꯡꯉꯥꯏ ꯂꯩꯇꯦ꯫ ꯀꯨꯔꯥꯟꯒꯤ ꯃꯅꯨꯡꯗ ꯑꯜꯂꯥꯍ ꯔꯕꯨꯜ ꯏꯖ꯭ꯖꯠ ꯅꯨꯡꯁꯤꯕꯅ ꯆꯦꯂꯦꯟꯖ ꯇꯧꯔꯤꯕ ꯑꯁꯤ, قل لئن اجتمعت الإنس والجن على أن يأتوا بمثل هذا القرآن ꯍꯥꯏ꯫ ꯑꯦ ꯖꯤꯟꯅꯥꯠ ꯂꯣꯏꯅꯃꯛ, ꯑꯦ ꯏꯟꯁꯥꯟ ꯂꯣꯏꯅꯃꯛ, ꯅꯈꯣꯏ ꯂꯣꯏꯅ ꯄꯨꯜꯂꯒ ꯑꯩꯒꯤ ꯂꯥꯏꯔꯤꯛ ꯀꯨꯔꯥꯟ ꯑꯁꯦ ꯑꯁꯤꯒꯨꯝꯕ ꯂꯥꯏꯔꯤꯛ ꯑꯃꯠꯇ ꯄꯨꯔꯛꯑꯣ ꯍꯥꯏꯅ ꯆꯦꯂꯦꯟꯖ ꯇꯧꯔꯤꯁꯦ꯫ ꯀꯅꯥꯅꯁꯨ ꯉꯝꯗꯦ꯫ فأتوا بعشر سور مثله. ꯐꯔꯦ, ꯐꯔꯦ, ꯀꯨꯔꯥꯟ ꯂꯥꯏꯔꯤꯛ ꯑꯁꯤꯒꯨꯝꯕ ꯂꯥꯏꯔꯤꯛ ꯑꯃ ꯄꯨꯔꯛꯇ꯭ꯔꯦꯗꯅ, ꯁꯨꯔꯥ 10 ꯈꯛꯇ ꯄꯨꯔꯛꯎꯁꯤ ꯍꯥꯏꯕ ꯆꯦꯂꯦꯟꯖ꯫ ꯑꯗꯨꯗꯁꯨ ꯀꯅꯥꯁꯨ ꯉꯝꯗꯦ꯫ ꯐꯔꯦ, ꯐꯔꯦ, فأتوا بسورة من مثله. ꯁꯨꯔꯥ ꯑꯃꯈꯛꯇ, ꯌꯦꯁꯔ ꯀꯨꯔꯥꯟꯒꯤ ꯃꯅꯨꯡꯗ ꯂꯣꯏꯅꯃꯛꯇꯒꯤ ꯍꯦꯟꯅ ꯇꯦꯜꯂꯤꯕ, إنا أعطيناك الكوثر فصل لربك وانحر إن شانئك هو الأبتر. ꯂꯣꯏꯅꯃꯛꯇꯒꯤ ꯍꯦꯟꯅ ꯇꯦꯜꯂꯤꯕ ꯁꯨꯔꯥ ꯑꯁꯤꯒꯨꯝꯕ ꯑꯃꯈꯛꯇ ꯁꯦꯝꯃꯒ ꯄꯨꯔꯛꯑꯣ ꯍꯥꯏꯅ ꯆꯦꯂꯦꯟꯖ ꯇꯧꯏ꯫ ꯂꯦꯀꯤꯟ ꯀꯅꯥꯅꯁꯨ ꯉꯝꯗꯦ꯫ ꯀꯔꯝꯅ ꯉꯝꯒꯅꯤ? ꯀꯨꯔꯥꯟꯗꯤ ꯑꯜꯂꯥꯍꯒꯤ ꯂꯥꯏꯔꯤꯛꯅꯤ꯫ ꯀꯨꯔꯥꯟꯒꯤ ꯍꯤꯐꯥꯖꯠ ꯑꯜꯂꯥꯍꯅ ꯈꯨꯠ ꯇꯧꯒꯅꯤ ꯍꯥꯏ꯫ ꯀꯔꯤꯅ ꯍꯥꯏꯔꯤꯕ? ꯀꯨꯔꯥꯟ ꯑꯁꯤ ꯃꯔꯣꯟ ꯂꯣꯜꯂꯤꯁꯤ ꯍꯥꯏ, ꯃꯔꯣꯟ ꯊꯣꯛꯏꯁꯤ ꯍꯥꯏꯕ꯫ ꯀꯨꯔꯥꯟꯗ ꯍꯪꯉꯨ, "ꯑꯦ ꯀꯨꯔꯥꯟ, ꯅꯪ ꯀꯅꯥꯒꯤ ꯂꯥꯏꯔꯤꯛꯅꯣ?" ꯀꯨꯔꯥꯟꯅ ꯖꯋꯥꯕ ꯄꯤꯔꯛꯏ, "وإنه لتنزيل رب العالمين." ꯑꯩ ꯑꯁꯤ ꯄꯨꯔꯦ ꯑꯥꯂꯃꯤꯟꯒꯤ ꯔꯕ, ꯑꯜꯂꯥꯍ, ꯌꯥꯅꯤ ꯑꯜꯂꯥꯍꯒꯤ ꯔꯕꯀꯤ ꯂꯥꯏꯔꯤꯛꯅꯤ ꯀꯨꯔꯥꯟ꯫ ꯀꯨꯔꯥꯟꯗ ꯍꯪꯉꯨ, "ꯑꯦ ꯀꯨꯔꯥꯟ, ꯅꯍꯥꯛ ꯀꯅꯥꯅ ꯄꯨꯔꯒ ꯂꯥꯛꯄꯅꯣ?" ꯀꯨꯔꯥꯟꯅ ꯖꯋꯥꯕ ꯄꯤꯔꯛꯏ, ꯅꯖꯂ ꯕꯤꯍꯤ ꯔޫꯍꯨꯜ ꯑꯃꯤꯟ꯫ ꯑꯩ ꯑꯁꯤ ꯔꯨꯍꯨꯜ ꯑꯃꯤꯟ, ꯌꯥꯅꯤ ꯐꯔꯤꯁꯇꯥꯒꯤ ꯁꯔꯗꯥꯔ ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯄꯨꯔꯛꯏ꯫ ꯀꯨꯔꯥꯟꯗ ꯑꯃꯨꯛ, ꯑꯦ ꯀꯨꯔꯥꯟ, ꯅꯍꯥꯛ ꯑꯁꯤ ꯀꯅꯥꯒꯤ ꯊꯃꯣꯏꯗ ꯅꯥꯖꯤꯜ ꯇꯧꯔꯛꯂꯤꯕꯅꯣ? ꯀꯨꯔꯥꯟꯅ, ꯅꯖꯂ ꯑꯂꯥ ꯃꯨꯍꯝꯃꯗ꯫ ꯀꯨꯔꯥꯟꯅ ꯖꯋꯥꯕ ꯄꯤꯔꯛꯏ, ꯑꯩ ꯑꯁꯤ ꯅꯕꯤ ꯏꯕꯨꯡꯉꯣ ꯔꯁꯨꯜꯒꯤ ꯗꯤꯜ ꯑꯁꯤꯗ ꯅꯥꯖꯤꯜ ꯇꯧꯔꯛꯂꯤꯕꯅꯤ꯫ ꯀꯨꯔꯥꯟꯗ ꯑꯃꯨꯛ, ꯑꯦ ꯀꯨꯔꯥꯟ, ꯅꯍꯥꯛꯀꯤ ꯍꯤꯐꯥꯖꯠ ꯀꯅꯥꯅ ꯇꯧꯒꯅꯤ ꯍꯥꯏ? ꯀꯨꯔꯥꯟꯅ ꯍꯥꯏꯔꯛꯏ, ꯏꯟꯅꯥ ꯅꯍꯅꯨ ꯅꯖꯜꯅ ꯖꯤꯀ꯭ꯔ ꯋ ꯏꯟꯅꯥ ꯂꯍꯨ ꯂꯍꯥꯐꯤꯖꯨꯟ꯫ ꯌꯥꯅꯤ, ꯑꯜꯂꯥꯍꯒꯤ ꯂꯥꯏꯔꯤꯛꯅꯤ, ꯑꯜꯂꯥꯍꯅ ꯈꯨꯗ ꯍꯤꯐꯥꯖꯠ ꯇꯧꯒꯅꯤ ꯍꯥꯏ꯫ ꯑꯩꯈꯣꯏ ꯈꯨꯗꯤꯡꯃꯛꯀꯤ ꯔꯕ ꯑꯜꯂꯥꯍ ꯑꯗꯨꯒꯤ ꯂꯥꯏꯔꯤꯛ꯫ ꯀꯅꯥꯅ ꯄꯨꯔꯛꯂꯤꯕ? ꯖꯤꯕ꯭ꯔꯥꯏꯜꯅ꯫ ꯀꯅꯥꯒꯤ ꯊꯃꯣꯏꯗ ꯅꯥꯖꯤꯜ ꯇꯧꯔꯛꯂꯤꯕ? ꯅꯕꯤ ꯏꯕꯨꯡꯉꯣ ꯔꯁꯨꯜꯒꯤ ꯊꯃꯣꯏꯗ ꯅꯥꯖꯤꯜ ꯇꯧꯔꯛꯂꯤꯕ꯫ ꯑꯜꯂꯥꯍ ꯀꯅꯥ? ꯂꯥ ꯏꯂꯥꯍ ꯏꯜꯂꯜꯂꯥꯍ꯫ ꯑꯜꯂꯥꯍ ꯀꯅꯥ? ꯂꯥ ꯔꯍꯤꯃ ꯏꯜꯂꯜꯂꯥꯍ꯫ ꯑꯜꯂꯥꯍ ꯀꯅꯥ? ꯂꯥ ꯃꯒꯐꯨꯔ ꯏꯜꯂꯜꯂꯥꯍ꯫ ꯑꯜꯂꯥꯍ ꯀꯅꯥ? ꯂꯥ ꯃꯨꯏꯖ꯭ꯖ ꯏꯜꯂꯜꯂꯥꯍ꯫ ꯑꯜꯂꯥꯍ ꯀꯅꯥ? ꯂꯥ ꯃꯨꯖꯤꯜꯂ ꯏꯜꯂꯜꯂꯥꯍ꯫ ꯑꯗꯨꯒꯨꯝꯕ ꯔꯕ ꯑꯜꯂꯥꯍ꯫ ꯑꯜꯂꯥꯍ ꯀꯅꯥ? ꯂꯥ ꯈꯥꯂꯤꯀ ꯏꯜꯂꯜꯂꯥꯍ꯫ ꯌꯥꯅꯤ, ꯀꯅꯥꯅꯁꯨ ꯄꯩꯗꯥ ꯇꯧꯕ ꯉꯝꯗꯦ, ꯉꯝꯂꯤꯕ ꯑꯁꯤ ꯁꯨꯞꯅꯒꯤ ꯁꯤꯔꯐ ꯑꯣꯔ ꯁꯤꯔꯐ ꯑꯜꯂꯥꯍ ꯈꯛꯇꯅꯤ꯫ ꯑꯗꯨꯒꯤ ꯔꯕ ꯑꯗꯨꯒꯤ ꯂꯥꯏꯔꯤꯛꯅꯤ꯫ ꯑꯜꯂꯥꯍ ꯀꯅꯥ? ꯂꯥ ꯌꯁꯇꯥꯏꯅꯨ ꯕꯤꯁꯩ, ꯂꯥ ꯌꯍꯇꯥꯖꯨ ꯏꯂꯥ ꯁꯩ, ꯂꯥ ꯌꯗꯨꯔꯨꯍꯨ ꯁꯩ, ꯂꯥ ꯌꯟꯐꯎꯍꯨ ꯁꯩ, ꯂꯥ ꯌꯒꯨꯕꯨ ꯑꯟꯍꯨ ꯁꯩ꯫ ꯌꯥꯅꯤ, ꯀꯅꯥꯒꯤꯁꯨ ꯃꯇꯦꯡ ꯃꯊꯧ ꯇꯥꯗꯕ ꯔꯕ ꯑꯜꯂꯥꯍ, ꯀꯅꯥꯒꯤꯁꯨ ꯃꯣꯍꯇꯥꯖ ꯃꯊꯧ ꯇꯥꯗꯕ ꯔꯕ ꯑꯜꯂꯥꯍ꯫ ꯈꯥꯂꯤꯀꯨ ꯀꯨꯜꯂꯤ ꯁꯩ, ꯄꯣꯠ ꯈꯨꯗꯤꯡꯃꯛꯀꯤ ꯈꯥꯂꯤꯛ, ꯄꯣꯠ ꯈꯨꯗꯤꯡꯃꯛꯄꯨ ꯁꯦꯝꯕꯤꯔꯤꯕ ꯔꯕ ꯑꯜꯂꯥꯍ꯫ ꯔꯐꯑ ꯁꯃꯥꯋꯥꯇꯤ ꯕꯤꯒꯩꯔꯤ ꯑꯃꯗꯤꯟ, ꯑꯁꯃꯥꯟꯕꯨ ꯃꯈꯣꯡ ꯑꯃ ꯐꯥꯎꯕ ꯌꯥꯎꯍꯟꯗꯕꯤꯗ ꯂꯦꯞꯍꯜꯂꯤꯕ ꯔꯕ ꯑꯜꯂꯥꯍ꯫ ꯔꯐꯑ ꯁꯃꯥꯋꯥꯇꯤ ꯕꯤꯒꯩꯔꯤ ꯑꯃꯗꯤꯟ, ꯋꯜ ꯑꯔꯗ ꯕꯑꯗ ꯖꯥꯂꯤꯀ ꯗꯍꯥꯍꯥ, ꯖꯃꯤꯟ ꯑꯁꯤꯕꯨ ꯄꯥꯛꯅ ꯆꯥꯎꯅ ꯁꯟꯗꯣꯛꯂꯒ ꯊꯝꯕꯤꯔꯤꯕ ꯔꯕ ꯑꯜꯂꯥꯍ꯫ ꯑꯗꯨꯒꯨꯝꯕ ꯔꯕ, ꯅꯣꯡꯕꯨ ꯂꯥꯛꯍꯜꯂꯒ ꯅꯣꯡ ꯇꯥꯍꯜꯂꯛꯂꯤꯕ ꯔꯕ ꯑꯜꯂꯥꯍꯅꯤ꯫ ꯑꯗꯨꯒꯨꯝꯕ ꯔꯕ, ꯃꯃꯥꯒꯤ ꯃꯕꯨꯛ ꯃꯅꯨꯡꯗ ꯍꯤꯡꯍꯟꯗꯨꯅ ꯊꯝꯍꯟꯕꯤꯔꯤꯕ ꯔꯕ ꯑꯜꯂꯥꯍꯅꯤ꯫ ꯀꯔꯤ ꯍꯥꯏꯅ ꯍꯥꯏꯕ? ꯌꯥꯂꯃꯨ ꯃꯥ ꯐꯤꯜ ꯕꯔꯔꯤ ꯋꯜ ꯕꯍꯔ꯫ ꯑꯀꯪꯕꯒꯤ ꯃꯅꯨꯡ, ꯑꯆꯣꯠꯄꯒꯤ ꯃꯅꯨꯡ, ꯏꯁꯤꯡꯒꯤ ꯃꯅꯨꯡ, ꯂꯩꯕꯥꯛꯀꯤ ꯃꯅꯨꯡꯗ ꯀꯔꯤ ꯂꯩ? ꯌꯥꯂꯝ, ꯈꯪꯕ ꯉꯝꯂꯤꯕ ꯃꯄꯨ ꯔꯕ ꯑꯜꯂꯥꯍꯅꯤ꯫ ꯑꯗꯨꯒꯨꯝꯕ ꯔꯕ, ꯌꯥꯂꯃꯨ ꯃꯇꯥꯏꯂꯜ ꯕꯤꯍꯥꯔ, ꯌꯥꯅꯤ, ꯏꯁꯤꯡꯒꯤ ꯁꯃꯟꯗꯔꯒꯤ ꯃꯅꯨꯡꯗ ꯏꯁꯤꯡ ꯑꯁꯤ ꯀꯌꯥꯝ ꯂꯩ, ꯑꯁꯤꯕꯨꯁꯨ ꯈꯪꯕ ꯉꯝꯕ ꯃꯄꯨ ꯔꯕ ꯑꯜꯂꯥꯍꯅꯤ ꯍꯥꯏ꯫ يعلم مثاقيل الجبال, ꯆꯤꯡꯁꯤꯡꯒꯤ ꯑꯂꯨꯝꯕ ꯑꯁꯤ ꯀꯌꯥ ꯃꯇꯤꯛ ꯂꯨꯝꯃꯤ, ꯑꯁꯤꯕꯨꯁꯨ ꯈꯪꯕ ꯉꯝꯕ ꯃꯄꯨꯁꯤ ꯑꯜꯂꯥꯍꯅꯤ ꯍꯥꯏ꯫ يعلم مثاقيل الجبال، عدد قطر الأمطار. ꯑꯜꯂꯥꯍꯒꯤ ꯃꯊꯛꯇꯒꯤ ꯅꯣꯡ ꯇꯥꯔꯛꯂꯤꯕꯒꯤ ꯃꯔꯤꯛ ꯑꯁꯦ ꯀꯌꯥ ꯇꯥꯈ꯭ꯔꯦ, ꯀꯌꯥ ꯇꯥꯗ꯭ꯔꯤ, ꯑꯁꯤꯒꯤ ꯏꯜꯝ ꯂꯩꯔꯤꯕ ꯔꯕ ꯑꯜꯂꯥꯍꯅꯤ ꯍꯥꯏ꯫ عدد قطر الأمطار، عدد أوراق الأشجار، ꯎꯄꯥꯝꯕꯤꯗ ꯃꯅꯥ ꯀꯌꯥ ꯍꯧꯔꯤ, ꯃꯅꯥ ꯀꯌꯥꯅꯣ ꯄꯥꯜꯂꯤꯕ, ꯑꯁꯤꯒꯤ ꯑꯗꯗ ꯑꯁꯤꯕꯨꯁꯨ ꯈꯪꯕ ꯉꯝꯕ ꯃꯄꯨ ꯔꯕ ꯑꯜꯂꯥꯍꯅꯤ ꯍꯥꯏ꯫ عدد أوراق الأشجار، ما تسقط من ورقة إلا يعلمها. ꯎꯄꯥꯝꯕꯤꯗ ꯄꯥꯜꯂꯤꯕ ꯃꯅꯥꯁꯤꯡ ꯑꯁꯤ ꯀꯦꯜꯂꯛꯂꯤꯕ ꯑꯁꯤ ꯀꯌꯥ ꯀꯦꯟꯈ꯭ꯔꯦ, ꯀꯌꯥ ꯂꯩꯍꯧꯔꯤ, ꯑꯁꯤꯕꯨꯁꯨ ꯈꯪꯕ ꯉꯝꯕ ꯃꯄꯨ ꯔꯕꯇꯤ ꯑꯩꯈꯣꯏꯒꯤ ꯔꯕ, ꯑꯩꯈꯣꯏꯕꯨ ꯄꯤꯖꯔꯤꯕ, ꯑꯩꯈꯣꯏꯕꯨ ꯄꯤꯊꯛꯂꯤꯕ ꯔꯕ ꯑꯜꯂꯥꯍ ꯍꯥꯏꯕꯁꯤꯅꯤ꯫ ꯑꯁꯤꯒꯤ ꯑꯜꯂꯥꯍ ꯀꯌꯥꯝ ꯆꯥꯎꯔꯤ? سواء منكم من أسر القول ومن جهر به، مستخف بالليل سارب بالنهار. ꯀꯔꯤꯅ ꯍꯥꯏꯕ? ꯀꯅꯥꯒꯨꯝꯕꯅ ꯀꯟꯅ ꯉꯥꯡꯂꯁꯨ ꯇꯥꯕ ꯉꯝꯂꯤꯕ ꯔꯕ ꯑꯁꯤꯒꯤ ꯑꯜꯂꯥꯍꯅꯤ꯫ ꯀꯅꯥꯒꯨꯝꯕꯅ ꯇꯞꯅ ꯉꯥꯡꯕ ꯇꯥꯔꯕꯁꯨ ꯑꯗꯨꯕꯨꯁꯨ ꯇꯥꯕ ꯉꯝꯂꯤꯕ ꯔꯕꯇꯤ ꯑꯜꯂꯥꯍꯅꯤ ꯍꯥꯏ꯫ ꯅꯨꯃꯤꯗꯥꯡꯗ ꯂꯣꯠꯅ ꯇꯧꯔꯤꯕ, ꯐꯠꯇꯕ ꯇꯧꯔꯤꯕ, ꯆꯥꯍꯦ ꯑꯐꯕ ꯇꯧꯔꯤꯕ ꯈꯨꯗꯤꯡꯃꯛꯄꯨ ꯈꯪꯂꯤꯕꯁꯦ ꯑꯩꯅꯤ ꯍꯥꯏꯕ꯫ ꯑꯗꯨꯒꯤ ꯑꯜꯂꯥꯍꯗꯣ, ꯑꯗꯨꯒꯤ ꯀꯨꯔꯥꯟꯅꯤꯅꯦ ꯏꯆꯤꯟ ꯏꯅꯥꯎꯁꯤꯡ, ꯑꯩꯒꯤ ꯌꯨꯝꯗ ꯃꯇꯝ ꯀꯌꯥꯗꯒꯤ ꯎꯐꯨꯜ ꯀꯥꯗꯨꯅ ꯂꯩꯔꯤꯕ ꯀꯨꯔꯥꯟ꯫ ꯀꯔꯝꯕ ꯅꯨꯃꯤꯠꯇ ꯁꯣꯟꯒꯗꯧꯔꯤꯕꯅꯣ? ꯃꯤꯕꯨ ꯑꯩ ꯁꯤꯔꯒ ꯑꯇꯣꯞꯄꯕꯨ ꯀꯨꯔꯥꯟ ꯁꯣꯜꯍꯜꯂꯒ ꯀꯔꯤꯅꯣ ꯏꯆꯤꯟ ꯏꯅꯥꯎ? ꯏꯁꯥꯅ ꯏꯁꯥꯒꯤ ꯑꯃꯜꯗ ꯀꯨꯔꯥꯟꯕꯨ ꯁꯣꯜꯍꯧꯗꯕ ꯇꯥꯔꯗꯤ ꯌꯥꯝꯅ ꯋꯥꯒꯅꯤ ꯏꯆꯤꯟ ꯏꯅꯥꯎꯁꯤꯡ꯫ ꯀꯨꯔꯥꯟꯕꯨ ꯅꯨꯡꯁꯤꯕ ꯃꯊꯧ ꯇꯥꯒꯅꯤ꯫ ꯋꯥꯀꯤꯌꯥ ꯃꯌꯥꯝ ꯑꯃ ꯂꯤꯅꯤꯡꯉꯤ, ꯃꯇꯝꯗꯤ ꯀꯨꯔꯥꯟꯒꯤ ꯃꯇꯥꯡꯗ ꯌꯥꯝꯅ ꯂꯤꯔꯣꯏꯒꯦ ꯍꯥꯏꯔꯗꯤ ꯃꯇꯝ ꯌꯥꯝꯗꯦ꯫ ꯀꯨꯔꯥꯟ ꯑꯁꯤ ꯑꯜꯂꯥꯍꯒꯤ ꯅꯕꯤ ꯏꯕꯨꯡꯉꯣ ꯔꯁꯨꯜꯅ ꯃꯐꯝ ꯀꯔꯤꯅ ꯍꯥꯏꯕ ꯀꯨꯔꯥꯟꯒꯤ ꯃꯇꯥꯡꯗ, "من جعله أمامه قاده إلى الجنة، ومن جعله خلف ظهره ساقه إلى النار." ꯀꯅꯥꯒꯨꯝꯕ ꯃꯤ ꯑꯃꯅ ꯀꯨꯔꯥꯟ ꯑꯁꯤꯕꯨ ꯃꯃꯥꯡꯗ ꯊꯝꯕ ꯇꯥꯔꯗꯤ ꯃꯍꯥꯛꯀꯤꯗꯃꯛꯇ ꯖꯟꯅꯠ, ꯀꯅꯥꯒꯨꯝꯕꯅ ꯀꯨꯔꯥꯟ ꯑꯁꯤꯕꯨ ꯃꯅꯤꯡꯗ ꯊꯝꯕ ꯇꯥꯔꯗꯤ ꯃꯍꯥꯛꯀꯤꯗꯃꯛꯇ ꯖꯍꯟꯅꯝꯅꯤ꯫ ꯃꯃꯥꯡꯗ ꯊꯝꯕ ꯍꯥꯏꯕꯗꯤ ꯀꯨꯔꯥꯟ ꯑꯁꯤꯕꯨ ꯁꯣꯟꯕ, ꯀꯨꯔꯥꯟ ꯑꯁꯤꯗ ꯑꯃꯜ ꯇꯧꯕ, ꯑꯗꯨꯁꯤꯡ ꯑꯗꯨꯒꯤꯗꯃꯛꯇ ꯑꯜꯂꯥꯍꯅ ꯖꯟꯅꯠ꯫ ꯀꯨꯔꯥꯟ ꯑꯁꯤꯕꯨ ꯃꯅꯤꯡꯗ ꯊꯝꯕ ꯍꯥꯏꯕꯗꯤ ꯀꯨꯔꯥꯟꯕꯨ ꯁꯣꯟꯗ꯭ꯔꯤꯕ, ꯑꯗꯨꯁꯤꯡ ꯑꯗꯣ ꯑꯃꯜ ꯇꯧꯗ꯭ꯔꯤꯕ, ꯃꯈꯣꯏꯁꯤꯡ ꯑꯗꯣ ꯀꯗꯥꯏꯗ? ꯖꯍꯟꯅꯝꯅꯤ ꯍꯥꯏ꯫ ꯑꯗꯨꯅ ꯑꯩꯒꯤ ꯅꯨꯡꯁꯤꯖꯔꯕ ꯏꯆꯤꯟ ꯏꯅꯥꯎꯁꯤꯡ, ꯀꯨꯔꯥꯟ ꯑꯁꯤꯅꯁꯨ ꯁꯤꯐꯥ ꯇꯧꯒꯅꯤ ꯍꯥꯏꯔꯤꯕ ꯑꯗꯨꯅꯤ꯫ ꯔꯃꯖꯥꯟ ꯔꯣꯖꯥꯅꯁꯨ ꯁꯤꯐꯥ ꯇꯧꯒꯅꯤ ꯍꯥꯏꯔꯤꯕ ꯑꯗꯨꯅꯤ꯫ ꯍꯗꯤꯁ ꯑꯃꯗ ꯑꯜꯂꯥꯍꯒꯤ ꯅꯕꯤ ꯏꯕꯨꯡꯉꯣ ꯔꯁꯨꯜꯅ ꯍꯥꯏꯔꯤꯕ, ꯀꯔꯤꯅ ꯍꯥꯏꯔꯤꯕ? "الصيام والقرآن يشفعان للعبد يوم القيامة." ꯍꯌꯦꯡ ꯀꯌꯥꯃꯠꯀꯤ ꯅꯨꯃꯤꯠꯇ ꯔꯣꯖꯥ ꯑꯃꯗꯤ ꯀꯨꯔꯥꯟꯅ ꯁꯤꯐꯥ ꯇꯧꯒꯅꯤ ꯍꯥꯏ꯫ ꯔꯣꯖꯥ ꯑꯃꯗꯤ ꯀꯨꯔꯥꯟꯅ ꯁꯤꯐꯥ ꯇꯧꯒꯅꯤ ꯍꯥꯏ꯫ قال الصيام، ꯁꯤꯌꯥꯝꯅ ꯍꯥꯏꯒꯅꯤ, "أي ربي، منعته الطعام والشهوات بالنهار." ꯌꯥꯅꯤ, ꯀꯔꯤꯅ ꯍꯥꯏꯕ? "أي ربي، ꯑꯦ ꯑꯜꯂꯥꯍ", ꯔꯣꯖꯥꯅ ꯍꯥꯏꯔꯛꯀꯗꯧꯔꯤꯕꯅꯤ꯫ "ꯑꯦ ꯑꯜꯂꯥꯍ, أي ربي، منعته الطعام والشهوات." ꯑꯩꯈꯣꯏꯅ ꯆꯥꯕꯗꯒꯤ ꯑꯃꯗꯤ ꯐꯠꯇꯕ ꯒꯨꯅꯥꯁꯦ, ꯐꯠꯇꯕ ꯇꯧꯕꯗꯒꯤ ꯑꯩꯈꯣꯏ ꯅꯨꯡꯊꯤꯟꯗꯒꯤ ꯍꯤꯡꯉꯤꯁꯤ ꯍꯥꯏꯕ꯫ "فشفعني فيه، ꯑꯦ ꯑꯜꯂꯥꯍ, ꯑꯩꯈꯣꯏꯕꯨ ꯁꯤꯐꯥ ꯇꯧꯕꯤꯌꯨ" ꯍꯥꯏ꯫ يقول القرآن، ꯀꯨꯔꯥꯟꯅꯁꯨ ꯍꯥꯏꯔꯛꯀꯅꯤ, "أي ربي، ꯑꯦ ꯑꯜꯂꯥꯍ, منعته النوم بالليل، ꯑꯦ ꯑꯜꯂꯥꯍ, ꯑꯩꯈꯣꯏꯅ ꯅꯨꯃꯤꯗꯥꯡꯗ ꯇꯨꯝꯂꯛꯇꯦꯅꯦ, ꯑꯩꯈꯣꯏꯅ ꯀꯨꯔꯥꯟꯒꯤ ꯇꯤꯂꯥꯋꯠ ꯇꯧꯔꯛꯏꯅꯦ, ꯑꯩꯈꯣꯏꯅ ꯀꯨꯔꯥꯟ ꯁꯣꯜꯂꯛꯏꯅꯦ꯫ فشفعني فيه، ꯑꯦ ꯑꯜꯂꯥꯍ, ꯁꯤꯐꯥ ꯇꯧꯕꯤꯌꯨ" ꯍꯥꯏ꯫ ꯑꯗꯨꯗ ꯑꯅꯤꯃꯛꯅ ꯔꯣꯖꯥ ꯑꯃꯗꯤ ꯀꯨꯔꯥꯟꯅ ꯍꯥꯏꯗꯕ ꯑꯗꯨꯗ ꯀꯔꯤꯅ? "فيشفعان فيه، ꯌꯥꯅꯤ ꯁꯤꯐꯥ ꯇꯧꯒꯅꯤ" ꯍꯥꯏ꯫ ꯀꯔꯝꯕ ꯃꯤꯁꯤꯡ ꯀꯨꯔꯥꯟꯕꯨ ꯁꯣꯟꯕ ꯇꯥꯔꯗꯤ ꯀꯨꯔꯥꯟꯅ ꯁꯤꯐꯥ ꯇꯧꯒꯅꯤ꯫ ꯔꯣꯖꯥ ꯌꯧꯔꯛꯄ ꯃꯇꯝꯗ ꯔꯣꯖꯥ ꯍꯦꯟꯕ ꯇꯥꯔꯗꯤ ꯔꯣꯖꯥꯅ ꯁꯤꯐꯥ ꯇꯧꯒꯅꯤ ꯍꯥꯏ꯫ ꯑꯩꯒꯤ ꯅꯨꯡꯁꯤꯖꯔꯕ ꯏꯆꯤꯟ ꯏꯅꯥꯎꯁꯤꯡ, ꯀꯨꯔꯥꯟꯕꯨ ꯅꯨꯡꯁꯤꯒꯗꯕꯅꯤ꯫ ꯀꯨꯔꯥꯟ ꯁꯣꯟꯕ ꯉꯝꯗ꯭ꯔꯁꯨ, ꯋꯥꯅ ꯋꯥꯅ ꯑꯣꯏꯔꯁꯨ, ꯃꯌꯦꯛ ꯑꯃꯝꯇ ꯑꯣꯏꯔꯁꯨ ꯁꯣꯟꯒꯗꯕꯅꯤ꯫ ꯁꯣꯟꯕ ꯉꯝꯗ꯭ꯔꯦ, ꯇꯥꯒꯗꯕꯅꯤ꯫ ꯃꯣꯕꯥꯏꯜꯒꯤ ꯖꯔꯤꯌꯥꯗꯒꯤ ꯑꯣꯏꯔꯣ ꯇꯥꯒꯗꯕꯅꯤ꯫ ꯀꯨꯔꯥꯟ ꯁꯣꯟꯕ ꯇꯥꯔꯗꯤ, ꯀꯨꯔꯥꯟ ꯇꯥꯕ ꯇꯥꯔꯗꯤ, ꯑꯩꯈꯣꯏꯒꯤ ꯗꯤꯜ ꯑꯁꯤ ꯔꯣꯁꯟ ꯑꯣꯏꯔꯛꯀꯅꯤ꯫ ꯗꯤꯜ ꯑꯁꯤꯅ ꯑꯐꯕ ꯄꯣꯠ ꯂꯧꯁꯤꯜꯂꯛꯀꯅꯤ, ꯌꯥꯅꯤ ꯁꯥꯐ ꯑꯣꯏꯔꯛꯀꯅꯤ ꯍꯥꯏ꯫ ꯑꯗꯨꯅ ꯀꯨꯔꯥꯟ ꯔꯃꯖꯥꯅꯨꯜ ꯃꯨꯕꯥꯔꯛꯀꯤ ꯃꯇꯝ ꯌꯧꯔꯛꯄ ꯃꯇꯝꯗ ꯀꯨꯔꯥꯟ ꯁꯣꯟꯕꯒꯤ ꯇꯥꯗꯥꯗ ꯍꯦꯟꯒꯠꯂꯛꯏ꯫ ꯑꯔꯕꯤꯛꯀꯤ ꯑꯁꯥꯔ ꯑꯃꯗ ꯍꯥꯏꯔꯤꯕ, ꯀꯔꯤꯅ ꯍꯥꯏꯔꯤꯕ? "أقبلت جمالا يا رمضان، نورا يتلألأ بالقرآن، بركاتك كم تبني الإنسان، بالطاعة فيك وبالإحسان، يا شهر الخير وكلك خير، نشتاق بقربك للغفران، ونصوم نقوم ونولي الغير، جودا ينشرنا. يكون بوجاك الهيمان الهليل. ꯀꯔꯤ? ꯀꯌꯥꯝ ꯐꯖꯅ ꯍꯥꯏꯈ꯭ꯔꯕ? أقبلت جمالا يا رمضان. ꯀꯌꯥꯗ ꯐꯖꯅ ꯂꯥꯛꯈ꯭ꯔꯕꯅꯣ, ꯑꯩ ꯔꯃꯖꯥꯅꯨꯜ ꯃꯨꯕꯥꯔꯛꯀꯤ ꯊꯥ꯫ أقبلت جمالا يا رمضان، نورا يتلألأ بالقرآن. ꯀꯨꯔꯥꯟ ꯑꯁꯤꯒꯤ ꯕꯔꯀꯠꯇꯒꯤ ꯅꯨꯔꯒꯤ ꯅꯨꯔꯅ ꯄꯤꯛ ꯊꯜꯂꯕ ꯊꯥ ꯔꯃꯖꯥꯟ꯫ ꯁꯨꯝꯅꯕꯅ ꯔꯃꯖꯥꯟ ꯑꯩꯈꯣꯏꯒꯤ ꯃꯃꯥꯡꯗ ꯔꯣꯖꯥ ꯂꯥꯛꯀꯗꯧꯔꯤ꯫ ꯔꯃꯖꯥꯟꯒꯤ ꯕꯔꯀꯠ ꯂꯩꯔꯕ ꯊꯥ ꯂꯥꯛꯀꯗꯧꯔꯤ꯫ ꯑꯗꯨꯒꯤ ꯔꯃꯖꯥꯟ ꯑꯗꯨ ꯍꯦꯛ ꯌꯧꯔꯛꯈꯤꯕꯒ ꯑꯩꯈꯣꯏ ꯁꯣꯜꯂꯝꯗꯕ ꯃꯤꯁꯨ ꯀꯨꯔꯥꯟ ꯄꯥꯏꯔꯤ ꯏꯆꯤꯟ ꯏꯅꯥꯎꯁꯤꯡ꯫ ꯌꯥꯅꯤ, ꯕꯔꯀꯠꯇꯒꯤ, ꯔꯃꯖꯥꯟꯒꯤ ꯕꯔꯀꯠꯇꯒꯤ, ꯀꯨꯔꯥꯟꯒꯤ ꯕꯔꯀꯠꯇꯒꯤ ꯌꯥꯅꯤ꯫ ꯄꯨꯔꯦ ꯑꯀꯣꯏꯕ ꯑꯁꯤ ꯅꯨꯔꯒꯤ ꯅꯨꯔ꯫ ꯌꯨꯝꯗ ꯑꯣꯏꯔꯣ, ꯃꯁꯖꯤꯗꯇ ꯑꯣꯏꯔꯣ, ꯒꯂꯤꯗ ꯑꯣꯏꯔꯣ, ꯔꯣꯁꯟ, ꯕꯔꯀꯠ, ꯅꯨꯔ, ꯀꯨꯔꯥꯟꯒꯤ ꯎꯕ ꯐꯪꯉꯤ꯫ بركاتك كم تبني الإنسان بالطاعة فيك وبالإحسان. ꯏꯍꯁꯥꯟ, ꯐꯔꯃꯥꯕꯔꯗꯥꯔꯤ, ꯑꯁꯤꯒꯤ ꯔꯃꯖꯥꯟꯒꯤ ꯕꯔꯀꯠ ꯑꯁꯤꯅ ꯃꯔꯝ ꯑꯣꯏꯔꯒ ꯃꯤ ꯑꯃ ꯐꯥꯎꯕ ꯋꯥꯗꯦ, ꯑꯩ ꯔꯃꯖꯥꯟꯒꯤ ꯊꯥ ꯍꯥꯏ꯫ يا شهر الخير، ꯑꯩ ꯑꯐꯕꯒꯤ ꯊꯥ ꯔꯃꯖꯥꯟ، وكلك خير، ꯅꯍꯥꯛ ꯑꯁꯤ ꯌꯥꯅꯤ ꯑꯐꯕꯒꯤ ꯑꯐꯕꯇꯅꯤ ꯄꯤꯛ ꯊꯜꯂꯤꯁꯤ ꯍꯥꯏꯔꯤ꯫ ꯑꯩ ꯔꯃꯖꯥꯟꯒꯤ ꯊꯥ, ꯅꯍꯥꯛ ꯑꯁꯤ ꯑꯐꯕꯅ ꯄꯤꯛ ꯊꯜꯂꯕ ꯊꯥꯅꯤ꯫ وكلك خير، نشتاق بقربك للغفران. ꯑꯩꯈꯣꯏꯅ ꯑꯩꯈꯣꯏꯒꯤ ꯒꯨꯅꯥꯁꯤꯕꯨ ꯀꯣꯛꯍꯟꯅꯕꯒꯤꯗꯃꯛꯇ ꯅꯍꯥꯛꯄꯨ ꯉꯥꯏꯗꯨꯅ ꯂꯩꯔꯤ, ꯑꯩ ꯔꯃꯖꯥꯟꯒꯤ ꯊꯥꯁꯤ ꯍꯥꯏ꯫ ونصوم، نقوم، ونولي الغير. ꯑꯩꯈꯣꯏꯅ ꯔꯣꯖꯥꯁꯨ ꯍꯦꯜꯂꯤ, ꯑꯩꯈꯣꯏꯅ ꯇꯔꯥꯋꯤꯒꯤ ꯅꯃꯥꯖꯁꯨ ꯁꯣꯜꯂꯤ, ꯀꯨꯔꯥꯟꯁꯨ ꯁꯣꯜꯂꯤ, ꯑꯩꯈꯣꯏ ꯑꯃꯅ ꯑꯃꯕꯨꯁꯨ ꯅꯨꯡꯁꯤ ꯃꯣꯍꯕꯠ ꯇꯧꯏ꯫ ونصوم، ونولي الغير، جودا ينسون به ذاك الحرمان. ꯌꯥꯅꯤ, ꯑꯃꯅ ꯑꯃꯕꯨ ꯂꯩꯇ ꯂꯥꯏꯔꯕꯒꯤ ꯈꯤꯗꯃꯠ, ꯁꯗꯀꯥ ꯈꯩꯔꯥꯠꯁꯨ ꯇꯧꯏ꯫ ꯑꯗꯨꯅ ꯃꯔꯝ ꯑꯣꯏꯔꯒ ꯂꯥꯏꯔꯕ ꯑꯃ ꯐꯥꯎꯕ ꯄꯔꯦꯁꯥꯟ ꯑꯣꯏꯗꯦ, ꯂꯣꯏꯅꯃꯛ ꯅꯨꯡꯉꯥꯏ꯫ ꯑꯩ ꯔꯃꯖꯥꯟꯒꯤ ꯊꯥꯁꯤꯅꯤ ꯍꯥꯏ꯫ ꯑꯗꯨꯒꯤ ꯊꯥꯗꯣ ꯑꯩꯈꯣꯏꯒꯤ ꯃꯃꯥꯡꯗ ꯂꯥꯛꯀꯗꯕꯅꯤ꯫ ꯗꯨꯋꯥ ꯇꯥꯛꯂꯝꯃꯤ ꯑꯜꯂꯥꯍꯒꯤ ꯅꯕꯤ ꯏꯕꯨꯡꯉꯣ ꯔꯁꯨꯜꯅ, اللهم بارك لنا في رجب وشعبان وبلغنا رمضان. ꯇꯧꯒꯗꯕꯅꯤ꯫ ꯀꯔꯤ ꯍꯥꯏꯕ? اللهم بارك لنا في رجب وشعبان. ꯑꯦ ꯑꯜꯂꯥꯍ, ꯔꯖꯕ ꯊꯥ ꯑꯃꯗꯤ ꯁꯥꯕꯥꯟꯒꯤ ꯊꯥꯗ ꯑꯩꯈꯣꯏꯗ ꯕꯔꯀꯠ ꯄꯤꯅꯍꯟꯕꯤꯌꯨ ꯁꯤ ꯍꯥꯏꯕ ꯗꯨꯋꯥ꯫ ꯑꯦ ꯑꯜꯂꯥꯍ, ꯔꯖꯕꯀꯤ ꯊꯥꯗ, ꯁꯥꯕꯥꯟꯒꯤ ꯊꯥꯗ ꯕꯔꯀꯠ ꯄꯤꯅꯍꯟꯕꯤꯌꯨ꯫ وبلغنا رمضان. ꯔꯃꯖꯥꯟꯒꯤ ꯊꯥ ꯌꯧ ꯐꯪꯍꯟꯕꯤꯌꯨ ꯑꯩꯈꯣꯏꯕꯨ ꯍꯥꯏꯅ ꯗꯨꯋꯥ ꯇꯥꯛꯄꯤꯔꯝꯃꯤ ꯏꯆꯤꯟ ꯏꯅꯥꯎ꯫ ꯑꯩꯈꯣꯏꯁꯨ ꯇꯧꯒꯗꯕꯅꯤ꯫ ꯑꯗꯨꯒꯨꯝꯕ ꯃꯇꯤꯛ ꯃꯒꯨꯟ ꯂꯩꯔꯕ ꯊꯥ, ꯔꯃꯖꯥꯟꯒꯤ ꯊꯥꯗꯨ ꯌꯧꯔꯛꯀꯗꯧꯔꯦ꯫ ꯑꯜꯂꯥꯍꯒꯤ ꯅꯕꯤ ꯏꯕꯨꯡꯉꯣ ꯔꯁꯨꯜꯅ ꯍꯥꯏꯕ, "الرجب شهري وشعبان شهر الله ورمضان شهر أمتي"꯫ "الرجب شهري", ꯑꯜꯂꯥꯍꯒꯤ ꯅꯕꯤ ꯏꯕꯨꯡꯉꯣꯅ ꯍꯥꯏꯕ, ꯔꯖꯕꯀꯤ ꯊꯥꯁꯤ ꯑꯩꯒꯤ ꯊꯥꯅꯤ꯫ "الرجب شهري وشعبان شهر الله", ꯁꯥꯕꯥꯟꯒꯤ ꯊꯥꯁꯤꯅ ꯑꯜꯂꯥꯍꯒꯤ ꯊꯥꯅꯤ꯫ "ورمضان شهر أمتي", ꯔꯃꯖꯥꯟꯒꯤ ꯊꯥꯁꯤꯅ ꯑꯩꯒꯤ ꯎꯝꯃꯠꯁꯤꯡꯒꯤ ꯊꯥꯅꯤ ꯍꯥꯏ꯫ ꯑꯗꯨꯒꯨꯝꯕ ꯊꯥꯅꯤ ꯏꯆꯤꯟ ꯏꯅꯥꯎꯁꯤꯡ꯫ ꯃꯇꯤꯛ ꯃꯒꯨꯟ ꯂꯩꯔꯕ ꯊꯥꯅꯤ꯫ ꯑꯁꯤꯒꯤ ꯊꯥ ꯑꯁꯤꯒꯤ ꯃꯇꯥꯡꯗ ꯑꯩꯈꯣꯏ ꯍꯥꯏꯗꯔ ꯁꯩꯌꯤꯗꯨꯜ ꯑꯌꯥꯝ ꯑꯜ ꯖꯨꯃꯨꯑ, ꯅꯨꯃꯤꯠ 7ꯅꯤ꯫ ꯑꯩꯈꯣꯏ ꯅꯨꯃꯤꯠ 7ꯅꯤ ꯑꯁꯤꯒꯤ ꯁꯔꯗꯥꯔ ꯃꯀꯣꯛ ꯑꯜ ꯖꯨꯃꯨꯑ, ꯖꯨꯃꯥꯒꯤ ꯅꯨꯃꯤꯠ꯫ ꯁꯩꯌꯤꯗꯨꯜ ꯑꯌꯥꯝ, ꯌꯥꯅꯤ ꯁꯩꯌꯤꯗꯨꯜ ꯁꯨꯍꯨꯔꯤ, ꯊꯥ 12, ꯃꯨꯍꯔꯔꯝ, ꯁꯐꯔ, ꯔꯕꯤꯎꯜ ꯑꯋ꯭ꯋꯜ ꯍꯧꯔꯒ, ꯌꯥꯅꯤ ꯏꯁꯂꯥꯝꯒꯤ ꯊꯥ 12 ꯑꯁꯤꯒꯤ ꯁꯩꯌꯤꯗꯨꯜ ꯁꯨꯍꯨꯔꯤ ꯔꯃꯖꯥꯟ, ꯊꯥ 12 ꯑꯁꯤꯒꯤ ꯁꯔꯗꯥꯔ ꯑꯁꯤ ꯔꯃꯖꯥꯟꯒꯤ ꯊꯥꯅꯤ ꯍꯥꯏ꯫ ꯑꯗꯨꯝ ꯍꯥꯏꯅ ꯑꯩꯈꯣꯏꯒꯤ ꯅꯕꯤ ꯈꯨꯗꯤꯡꯃꯛꯀꯤ ꯁꯩꯌꯤꯗꯨꯟ ꯅꯕꯤ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ, ꯅꯕꯤ ꯈꯨꯗꯤꯡꯃꯛꯀꯤ ꯁꯔꯗꯥꯔ ꯏꯕꯨꯡꯉꯣ ꯔꯁꯨꯜ ꯁꯜꯂꯜꯂꯥꯍꯨ ꯑꯂꯩꯍꯤ ꯋꯁꯜꯂꯝ꯫ ꯑꯗꯨꯅ ꯑꯁꯤꯒꯤ ꯔꯃꯖꯥꯟꯒꯤ ꯊꯥꯁꯦ ꯌꯧꯔꯛꯀꯗꯧꯔꯦ, ꯑꯩꯈꯣꯏ ꯑꯃꯜ ꯏꯕꯥꯗꯠ ꯌꯥꯝꯅ ꯇꯧꯍꯧꯒꯗꯕꯅꯤ꯫ ꯑꯁꯤꯒꯤ ꯔꯃꯖꯥꯟꯒꯤ ꯊꯥꯁꯦ ꯒꯤ ꯃꯇꯥꯡꯗ ꯑꯜꯂꯥꯍꯒꯤ ꯅꯕꯤ ꯏꯕꯨꯡꯉꯣ ꯔꯁꯨꯜꯅ ꯍꯥꯏꯔꯤꯕ, ꯁꯍꯥꯕꯥꯏ ꯀꯔꯥꯝꯁꯤꯡꯗ ꯈꯨꯁꯈꯕꯔꯤ ꯍꯔꯥꯎꯕ ꯄꯥꯎꯖꯦꯜ ꯄꯤꯔꯤꯕ, "قد جاءكم شهر رمضان"꯫ ꯑꯣ ꯔꯃꯖꯥꯟ ꯂꯥꯛꯑꯦ ꯁꯤ ꯍꯥꯏ꯫ "قد جاءكم شهر رمضان"꯫ ꯔꯃꯖꯥꯟꯒꯤ ꯊꯥ ꯂꯥꯛꯑꯦ꯫ "قد جاءكم شهر رمضان شهر مبارك"꯫ ꯕꯔꯀꯠꯅ ꯄꯤꯛ ꯊꯜꯂꯕ ꯊꯥ ꯔꯃꯖꯥꯟ ꯂꯥꯛꯑꯦ ꯁꯤ ꯍꯥꯏ꯫ "شهر مبارك افترض الله عليكم صيامه"꯫ ꯑꯜꯂꯥꯍ ꯔꯕꯨꯜ ꯏꯖꯠ ꯅꯨꯡꯁꯤꯕꯅ ꯑꯁꯤꯒꯤ ꯔꯃꯖꯥꯅꯨꯜ ꯃꯨꯕꯥꯔꯛꯀꯤ ꯊꯥ ꯑꯁꯤꯗ ꯔꯣꯖꯥ ꯐꯔꯖ ꯇꯧꯔꯛꯑꯦ ꯁꯤ ꯍꯥꯏꯕ꯫ "افترض الله عليكم صيامه تفتح فيه أبواب الجنة"꯫ ꯑꯜꯂꯥꯍ ꯔꯕꯨꯜ ꯏꯖꯠ ꯅꯨꯡꯁꯤꯕꯅ ꯖꯟꯅꯠꯀꯤ ꯊꯣꯡ ꯂꯣꯏꯅ ꯍꯥꯡꯗꯣꯛꯄꯤꯔꯦ ꯁꯤ ꯍꯥꯏꯕ꯫ "تفتح فيه أبواب الجنة وتغلق فيه أبواب الجحيم"꯫ ꯖꯍꯟꯅꯝꯒꯤ ꯊꯣꯡ ꯂꯣꯏꯅ ꯊꯤꯡꯖꯤꯟꯕꯤꯔꯦ꯫ "وتغل فيه الشياطين"꯫ ꯁꯩꯇꯥꯟꯒꯤ ꯃꯈꯣꯡ ꯑꯁꯤ ꯂꯣꯡꯒꯣꯟꯅ ꯄꯨꯟꯖꯟꯕꯤꯔꯦ꯫ "فيه ليلة خير من ألف شهر"꯫ ꯑꯁꯤꯒꯤ ꯔꯃꯖꯥꯟꯒꯤ ꯊꯥ ꯑꯁꯤꯒꯤ ꯑꯃꯁꯨ ꯂꯩ, "من حرم خيرها فقد حرم"꯫ ꯑꯁꯤꯒꯤ ꯔꯃꯖꯥꯟꯒꯤ ꯊꯥꯁꯤꯗꯁꯨ ꯏꯕꯥꯗꯠ ꯇꯧꯍꯧꯗ꯭ꯔꯒ, ꯀꯨꯔꯥꯟꯒꯤ ꯇꯤꯂꯥꯋꯠ ꯇꯧꯍꯧꯗ꯭ꯔꯒ, ꯁꯗꯀꯥ ꯈꯩꯔꯥꯠ ꯇꯧꯍꯧꯗ꯭ꯔꯒ, ꯑꯐꯕ ꯑꯃꯜ ꯇꯧꯍꯧꯗꯕ ꯇꯥꯔꯗꯤ ꯃꯈꯣꯏꯗꯒꯤ ꯍꯦꯟꯅ ꯃꯦꯍꯔꯨꯃꯤ ꯂꯩꯇ꯭ꯔꯕꯅꯤ ꯁꯤ ꯍꯥꯏ꯫ ꯑꯗꯨꯛꯀꯤ ꯃꯇꯤꯛ ꯆꯥꯎꯔꯕ ꯔꯃꯖꯥꯟꯒꯤ ꯊꯥ꯫ ꯀꯔꯤꯅ ꯍꯥꯏꯔꯤꯕ? رمضان سوق قام ثم أنفق، ربح فيه من ربح وخسر فيه من خسر. ꯀꯔꯤ? رمضان سوق، ꯔꯃꯖꯥꯟ ꯑꯁꯤ ꯕꯖꯥꯔ ꯑꯃꯒꯨꯝꯕꯅꯤ ꯁꯤꯅꯤ ꯍꯥꯏꯕ꯫ قام ثم أنفق، ꯕꯖꯥꯔ ꯍꯧꯔꯦ, ꯕꯖꯥꯔ ꯂꯣꯏꯈ꯭ꯔꯦ ꯁꯤꯅꯤ ꯍꯥꯏꯔꯤꯕ꯫ ꯑꯗꯨꯒꯤ ꯕꯖꯥꯔ ꯑꯗꯨꯗꯒꯤ ꯀꯅꯥꯒꯨꯝꯕꯅ ꯑꯐꯕ ꯄꯣꯠ ꯂꯧꯍꯧꯏ, ꯀꯅꯥꯒꯨꯝꯕꯅ ꯐꯠꯇꯕ ꯄꯣꯠ ꯂꯧꯍꯧꯏ, ꯑꯇꯥꯡꯕ ꯑꯍꯣꯡꯕ ꯑꯗꯨꯝ ꯍꯥꯏꯅ ꯀꯔꯤꯅ ꯍꯥꯏꯕ? ꯔꯃꯖꯥꯟ ꯑꯁꯦ ꯑꯁꯤꯒꯤ ꯊꯥꯁꯤ ꯂꯥꯛꯄꯗ ꯀꯅꯥꯒꯨꯝꯕꯅ ꯑꯃꯜ ꯏꯕꯥꯗꯠ ꯇꯧꯔꯒ ꯑꯜꯂꯥꯍꯕꯨ ꯔꯥꯖꯤ ꯇꯧꯍꯜꯂꯝꯃꯤ, ꯀꯅꯥꯒꯨꯝꯕꯅ ꯑꯃꯜ ꯏꯕꯥꯗꯠ ꯇꯧꯍꯧꯗꯦ, ꯔꯣꯖꯥ ꯍꯦꯜꯍꯧꯗꯦ, ꯀꯨꯔꯥꯟꯒꯤ ꯇꯤꯂꯥꯋꯠ ꯇꯧꯍꯧꯗꯦ, ꯃꯁꯖꯤꯗꯀꯤ ꯃꯥꯏꯀꯩꯗꯁꯨ ꯆꯠꯍꯧꯗꯦ, ꯁꯗꯀꯥ ꯈꯩꯔꯥꯠꯁꯨ ꯇꯧꯍꯧꯗꯦ꯫ ꯑꯗꯨ ꯑꯣꯏꯕ ꯇꯥꯔꯗꯤ ꯃꯈꯣꯏ ꯑꯗꯨꯅ ꯐꯠꯇꯕ ꯂꯩꯍꯧꯏ ꯍꯥꯏ꯫ ꯑꯩꯒꯤ ꯅꯨꯡꯁꯤꯖꯔꯕ ꯏꯆꯤꯜ ꯏꯅꯥꯎꯁꯤꯡ, ꯔꯃꯖꯥꯟ ꯑꯗꯨꯛꯀꯤ ꯃꯇꯤꯛ ꯃꯒꯨꯟ ꯂꯩꯔꯕ ꯊꯥꯅꯤ꯫ ꯑꯁꯤꯒꯤ ꯊꯥ ꯑꯁꯤꯒꯤ ꯃꯇꯥꯡꯗ ꯀꯔꯤꯅ ꯍꯥꯏꯔꯤꯕ? ꯑꯩꯈꯣꯏ ꯇꯥꯔꯕ ꯉꯥꯛꯇꯅꯤ꯫ لماذا النبي صلى الله عليه وسلم آمين، آمين، آمين ثلاث مرات؟ ꯑꯜꯂꯥꯍꯒꯤ ꯅꯕꯤ ꯏꯕꯨꯡꯉꯣ ꯔꯁꯨꯜ ꯁꯜꯂꯜꯂꯥꯍꯨ ꯑꯂꯩꯍꯤ ꯋꯁꯜꯂꯝꯅ إلى المنبر، ꯃꯤꯝꯕꯔꯗ ꯀꯥꯕ ꯃꯇꯝꯗ "ꯑꯥꯃꯤꯟ, ꯑꯥꯃꯤꯟ, ꯑꯥꯃꯤꯟ" ꯑꯍꯨꯝꯂꯛ ꯍꯥꯏꯔꯝꯕꯒꯤ ꯃꯔꯝ ꯀꯔꯤꯅꯣ? ꯑꯍꯥꯟꯕꯗ, ومن أدرك شهر رمضان، ꯀꯔꯤ? إن جبرائيل عليه الصلاة والسلام أتاني فقال، ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝ ꯂꯥꯛꯂꯒ ꯍꯥꯏꯈꯤ ꯍꯥꯏꯕ, من أدرك شهر رمضان فلم يغفر له فدخل النار فأبعده الله، قل آمين، فقلت آمين. ꯀꯔꯤꯅꯣ? ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝ ꯂꯥꯛꯂꯒ ꯍꯥꯏꯔꯛꯏꯁꯤꯅꯤ ꯍꯥꯏꯕ, ꯑꯜꯂꯥꯍꯒꯤ ꯅꯕꯤ ꯏꯕꯨꯡꯉꯣ ꯔꯁꯨꯜꯅ ꯃꯤꯝꯕꯔ ꯀꯥꯈꯠꯄ ꯃꯇꯝꯗ ꯀꯔꯤ ꯍꯥꯏꯕ? من أدرك شهر رمضان فلم يغفر له، ꯔꯃꯖꯥꯟꯒꯤ ꯊꯥ ꯐꯪꯂꯒ ꯒꯨꯅꯥ ꯀꯣꯛꯍꯜꯍꯧꯗ꯭ꯔꯤꯕ ꯃꯤ ꯑꯗꯣ, فلم يغفر له، ꯒꯨꯅꯥ ꯀꯣꯛꯍꯜꯍꯧꯗ꯭ꯔꯤꯕ ꯑꯗꯣ, ꯔꯃꯖꯥꯟꯒꯤ ꯊꯥ ꯐꯪꯂꯒ, ꯔꯣꯖꯥ ꯐꯪꯂꯒꯁꯨ ꯒꯨꯅꯥ ꯀꯣꯛꯍꯜꯍꯧꯗ꯭ꯔꯤꯕ ꯃꯤ ꯑꯗꯣ, فدخل النار، ꯃꯍꯥꯛ ꯑꯗꯨ ꯖꯍꯟꯅꯝ ꯆꯠꯂꯕꯅꯤ ꯍꯥꯏꯕ꯫ فأبعده الله، ꯑꯜꯂꯥꯍꯗꯒꯤ ꯕꯍꯨꯠ ꯗꯨꯔ, ꯌꯥꯝꯅ ꯂꯥꯞꯅ ꯆꯠꯈ꯭ꯔꯕꯅꯤ ꯁꯤꯅꯤ ꯍꯥꯏꯕ꯫ فأبعده الله، ꯀꯨꯜ ꯑꯥꯃꯤꯟ꯫ ꯑꯗꯨ ꯍꯥꯏꯔꯛꯄ ꯃꯇꯝꯗ ꯑꯜꯂꯥꯍꯒꯤ ꯅꯕꯤ ꯏꯕꯨꯡꯉꯣ ꯔꯁꯨꯜ ꯁꯜꯂꯜꯂꯥꯍꯨ ꯑꯂꯩꯍꯤ ꯋꯁꯜꯂꯝꯅ ꯑꯥꯃꯤꯟ ꯍꯥꯏ꯫ ꯑꯜꯂꯥꯍꯒꯤ ꯅꯕꯤꯅ ꯑꯥꯃꯤꯟ ꯍꯥꯏꯈ꯭ꯔꯤꯕ ꯋꯥꯁꯤ ꯆꯥꯎ ꯍꯥꯏꯈꯤ꯫ ꯑꯜꯂꯥꯍꯅ ꯀꯕꯨꯜ ꯇꯧꯔꯕꯅꯤ꯫ ꯑꯗꯨꯅ ꯍꯥꯏꯅꯤꯡꯕꯒꯤ ꯃꯛꯁꯠ ꯀꯔꯤ? ꯔꯃꯖꯥꯟꯒꯤ ꯊꯥ ꯐꯪꯕ ꯇꯥꯔꯗꯤ ꯔꯣꯖꯥ ꯍꯦꯟꯒꯗꯕꯅꯤ꯫ ꯑꯁꯤꯒꯤ ꯃꯇꯥꯡꯗ ꯍꯥꯏꯔꯤꯕ ꯔꯃꯖꯥꯟꯁꯤ ޝަꯍ꯭ꯔꯨꯟ ꯀꯔީꯝ ꯋ ꯃꯧꯁꯤꯃꯨꯟ ꯑZީꯝ ꯌꯍ꯭ꯃꯤꯂꯨ ꯈꯩꯔꯥꯇꯤꯟ ꯑZީꯃꯥ ꯋ ꯕꯔꯀꯥꯇꯤꯟ ꯀꯁީꯔꯥ ꯃꯨZꯥꯑꯐꯥꯇꯨꯟ ꯂꯤꯜ ꯍꯁꯅꯥꯠ ꯋ ꯇꯛꯐީꯔꯨꯟ ꯑꯅꯤꯁ ꯁꯩꯌ꯭ꯌꯤꯑꯥꯠ ꯍꯥꯏꯅ ꯍꯥꯏꯕꯤꯔꯝꯃꯤ꯫ ꯀꯔꯤ? ꯔꯃꯖꯥꯟ ޝަꯍ꯭ꯔꯨꯟ ꯀꯔީꯝ, ꯀꯔꯤꯝꯒꯤ ꯊꯥꯅꯤ ꯁꯤ ꯍꯥꯏꯔꯤꯕ꯫ ޝަꯍ꯭ꯔꯨꯟ ꯀꯔީꯝ ꯋ ꯃꯧꯁꯤꯃꯨꯟ ꯑZީꯝ, ꯖꯕꯔꯗꯁ ꯃꯣꯁꯝꯒꯤ ꯊꯥ, ꯔꯃꯖꯥꯟꯒꯤ ꯊꯥ ꯁꯤ ꯍꯥꯏꯔꯤꯕ꯫ ꯌꯍ꯭ꯃꯤꯂꯨ ꯈꯩꯔꯥꯇꯤꯟ ꯑZީꯃꯥ, ꯌꯥꯅꯤ ꯈꯩꯔ ꯕꯔꯀꯠꯅ ꯄꯤꯛ ꯊꯜꯂꯕ ꯊꯥ ꯔꯃꯖꯥꯟ ꯁꯤ ꯍꯥꯏꯔꯤꯕ꯫ ꯌꯍ꯭ꯃꯤꯂꯨ ꯈꯩꯔꯥꯇꯤꯟ ꯑZީꯃꯥ ꯃꯨZꯥꯑꯐꯥꯇꯨꯟ ꯂꯤꯜ ꯍꯁꯅꯥꯠ, ꯑꯜꯂꯥꯍ ꯔꯕꯨꯜ ꯏꯖ꯭ꯖꯠ ꯅꯨꯡꯁꯤꯕꯅ ꯅꯦꯀꯤ ꯑꯁꯦ ꯗꯨꯒꯨꯅꯥ ꯇꯧꯕ ꯊꯥ ꯔꯃꯖꯥꯟ꯫ ꯌꯥꯅꯤ ꯔꯃꯖꯥꯟꯒꯤ ꯊꯥꯗ ꯗꯕꯜ ꯗꯕꯜ ꯇꯧꯕꯤ꯫ ꯍꯔ ꯏꯕꯥꯗꯠ, ꯌꯥꯅꯤ ꯍꯔ ꯅꯦꯀꯤꯒꯤ ꯑꯃꯜ ꯈꯨꯗꯤꯡꯃꯛ ꯑꯜꯂꯥꯍ ꯔꯕꯨꯜ ꯏꯖ꯭ꯖꯠ ꯅꯨꯡꯁꯤꯕꯅ ꯗꯕꯜ ꯗꯕꯜ ꯇꯧꯕꯤ꯫ ꯑꯩꯒꯤ ꯅꯨꯡꯁꯤꯖꯔꯕ ꯏꯆꯤꯟ ꯏꯅꯥꯎꯁꯤꯡ, ꯑꯜꯂꯥꯍꯒꯤ ꯅꯕꯤ ꯏꯕꯨꯡꯉꯣ ꯔꯁꯨꯜꯅ ꯍꯥꯏꯔꯤꯕꯗꯤ, "ꯃꯟ ꯁꯥꯃ ꯔꯃꯗꯥꯅ ꯏꯃꯥꯅꯟ ꯋ ꯏꯍꯇꯤꯁꯥꯕꯟ ꯒꯨꯐꯤꯔ ꯂꯍꯨ ꯃꯥ ꯇꯀꯗꯗꯃ ꯃꯤꯟ ޒꯟꯕꯤ"꯫ ꯑꯜꯂꯥꯍꯒꯤ ꯅꯕꯤꯅ ꯍꯥꯏꯔꯤꯕꯅꯤ, "ꯃꯟ ꯁꯥꯃ ꯔꯃꯗꯥꯅ", ꯔꯃꯖꯥꯟꯒꯤ ꯊꯥꯁꯤꯗ ꯔꯣꯖꯥ ꯍꯦꯟꯕ ꯇꯥꯔꯗꯤ, ꯀꯅꯥꯒꯨꯝꯕꯅ ꯏꯃꯥꯟꯒꯤ ꯁꯥꯠꯇ, ꯅꯦꯀꯤꯒꯤ ꯁꯥꯠꯇ, ꯌꯥꯅꯤ ꯁꯋꯥꯕꯀꯤ ꯅꯤꯌꯠꯇ, ꯑꯗꯨ ꯑꯣꯏꯕ ꯇꯥꯔꯗꯤ, ꯑꯜꯂꯥꯍ ꯔꯕꯨꯜ ꯏꯖ꯭ꯖꯠ ꯅꯨꯡꯁꯤꯕꯅ ꯃꯍꯥꯛꯀꯤ ꯒꯨꯅꯥꯍ ꯈꯨꯗꯤꯡꯃꯛꯇꯨ ꯀꯣꯛꯊꯣꯛꯄꯤꯒꯅꯤ ꯍꯥꯏ꯫ ꯁꯨꯕꯍꯥꯅꯜꯂꯥꯍ꯫ ꯑꯗꯨꯅ ꯑꯩꯒꯤ ꯅꯨꯡꯁꯤꯖꯔꯕ ꯏꯆꯤꯟ ꯏꯅꯥꯎꯁꯤꯡ, ꯑꯩꯈꯣꯏꯒꯤ ꯃꯃꯥꯡꯗ ꯔꯃꯖꯥꯅꯨꯜ ꯃꯨꯕꯥꯔꯛꯀꯤ ꯊꯥ ꯌꯧꯔꯛꯀꯗꯧꯔꯦ꯫ ꯑꯩꯈꯣꯏꯒꯤ ꯑꯀꯤꯜ ꯐꯥꯔꯕ ꯅꯤꯄꯥ ꯅꯨꯄꯤ, ꯕꯥꯂꯤꯛ ꯐꯥꯔꯕ ꯅꯤꯄꯥꯁꯨ ꯅꯨꯄꯤꯁꯨ ꯈꯨꯗꯤꯡꯃꯛꯀꯤ, ꯃꯨꯁꯜꯃꯥꯟ ꯑꯀꯤꯜ ꯕꯥꯂꯤꯛ ꯈꯨꯗꯤꯡꯃꯛꯀꯤ ꯃꯊꯛꯇ ꯑꯜꯂꯥꯍ ꯔꯕꯨꯜ ꯏꯖ꯭ꯖꯠ ꯅꯨꯡꯁꯤꯕꯅ ꯔꯃꯖꯥꯟ, ꯌꯥꯅꯤ ꯔꯣꯖꯥꯁꯦ ꯐꯔꯖ ꯇꯧꯔꯛꯂꯤꯕꯅꯤ꯫ ꯑꯁꯤꯒꯤ ꯔꯃꯖꯥꯟꯒꯤ ꯔꯣꯖꯥ ꯍꯦꯟꯕ ꯑꯁꯤ ꯏꯁꯂꯥꯝꯒꯤ ꯕꯨꯅꯤꯌꯥꯗ ꯃꯉꯥ ꯑꯁꯤꯒꯤ ꯃꯅꯨꯡꯗ ꯆꯜꯂꯤꯕꯅꯤ꯫ ꯀꯔꯤ? ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝ ꯂꯥꯛꯂꯒ ꯑꯜꯂꯥꯍꯒꯤ ꯅꯕꯤꯗ ꯏꯃꯥꯟ ꯀꯔꯤꯅꯣ, ꯏꯁꯂꯥꯝ ꯀꯔꯤꯅꯣ, ꯑꯦꯍꯁꯥꯟ ꯀꯔꯤꯅꯣ ꯇꯥꯛꯂꯝꯃꯤ꯫ ꯑꯗꯨꯗ ꯍꯥꯏꯔꯝꯂꯕꯅꯤ ꯑꯩꯈꯣꯏꯗ꯫ ꯀꯔꯤ ꯍꯥꯏꯅ ꯍꯥꯏꯕ? "ꯌꯥ ꯃꯨꯍꯝꯃꯗ, ꯑꯈꯕꯤꯔꯅꯤ ꯑꯅꯤꯜ ꯏꯁꯂꯥꯝ"꯫ ꯍꯖꯔꯠ ꯖꯤꯕ꯭ꯔꯥꯏꯜꯅꯅꯤ ꯁꯋꯥꯜ ꯇꯧꯔꯤꯕꯅꯤ, "ꯑꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ, ꯑꯈꯕꯤꯔꯅꯤ ꯑꯅꯤꯜ ꯏꯁꯂꯥꯝ, ꯑꯩꯈꯣꯏꯗ ꯏꯁꯂꯥꯝ ꯑꯁꯤ ꯀꯔꯤꯅꯣ ꯇꯥꯛꯄꯤꯈꯤ ꯍꯥꯏ꯫ ꯑꯗꯨꯅ ꯑꯜꯂꯥꯍꯒꯤ ꯅꯕꯤ ꯏꯕꯨꯡꯉꯣ ꯔꯁꯨꯜꯅ ꯍꯥꯏꯕꯅꯤ, "الإسلام أن تشهد أن لا إله إلا الله وأن محمدا رسول الله وتقيم الصلاة وتؤتي الزكاة وتصوم رمضان وتحج البيت إن استطعت إليه سبيلا وتصوم رمضان." ꯔꯃꯖꯥꯟꯒꯤ ꯊꯥꯁꯤꯁꯨ ꯏꯁꯂꯥꯝꯒꯤ ꯃꯅꯨꯡꯗ ꯆꯜꯂꯤ꯫ ꯏꯁꯂꯥꯝꯒꯤ ꯕꯨꯅꯤꯌꯥꯗ ꯃꯉꯥꯁꯦ, ꯐꯔꯖ ꯇꯧꯔꯤꯕꯁꯦ, ꯑꯁꯤꯒꯤ ꯃꯅꯨꯡꯗ ꯔꯃꯖꯥꯟꯒꯤ ꯊꯥ, ꯔꯃꯖꯥꯟꯒꯤ ꯊꯥꯗ ꯔꯣꯖꯥ ꯍꯦꯟꯕ꯫ ꯑꯩꯒꯤ ꯅꯨꯡꯁꯤꯖꯔꯕ ꯏꯆꯤꯟ ꯏꯅꯥꯎꯁꯤꯡ, ꯔꯃꯖꯥꯟꯒꯤ ꯔꯣꯖꯥ ꯍꯦꯟꯁꯤ, ꯅꯧꯖꯋꯥꯟ ꯄꯥꯈꯪ ꯂꯩꯁꯥꯕꯤꯁꯤꯡ꯫ ꯀꯔꯤꯒꯤ? ꯔꯣꯖꯥ ꯍꯦꯟꯗꯕ ꯇꯥꯔꯗꯤ ꯑꯜꯂꯥꯍ ꯅꯥꯔꯥꯖ ꯑꯣꯏꯒꯅꯤ꯫ ꯒꯨꯅꯥ ꯑꯁꯤ ꯑꯜꯂꯥꯍꯅ ꯄꯥꯝꯗꯕ ꯄꯣꯠꯅꯤ꯫ ꯌꯥꯝꯅ ꯁꯥꯡꯍꯜꯂꯔꯣꯏ, ꯃꯨꯈꯇꯁꯔ ꯍꯥꯏꯔꯒ ꯂꯣꯏꯁꯤꯜꯂꯒꯦ꯫ ꯌꯥꯅꯤ, ꯒꯨꯅꯥ ꯑꯁꯤ ꯑꯜꯂꯥꯍꯅ ꯄꯥꯝꯗꯕ ꯄꯣꯠꯅꯤ꯫ ꯑꯜꯂꯥꯍꯒꯤ ꯀꯨꯔꯥꯟꯗ ꯑꯜꯂꯥꯍꯅ ꯍꯥꯏꯔꯤꯕ, "من يعمل سوءا يجز به." ꯌꯥꯅꯤ, ꯀꯅꯥꯒꯨꯝꯕꯅ ꯐꯠꯇꯕ ꯇꯧꯕ ꯇꯥꯔꯗꯤ ꯑꯜꯂꯥꯍꯅ ꯑꯗꯨꯒꯤ ꯁꯖꯥ ꯄꯤꯒꯅꯤ ꯍꯥꯏ꯫ ꯑꯗꯨꯅ ꯒꯨꯅꯥ ꯇꯧꯕ ꯇꯥꯔꯗꯤ ꯑꯜꯂꯥꯍ ꯅꯥꯔꯥꯖ ꯑꯣꯏ, ꯑꯜꯂꯥꯍ ꯁꯥꯎꯏ, ꯑꯜꯂꯥꯍꯅ ꯌꯥꯝꯅ ꯁꯥꯎꯏ꯫ ꯒꯨꯅꯥ ꯇꯧꯕ ꯇꯥꯔꯗꯤ ꯖꯟꯅꯠ ꯑꯁꯤ ꯂꯥꯞꯊꯣꯛꯏ꯫ ꯒꯨꯅꯥ ꯇꯧꯕ ꯇꯥꯔꯗꯤ ꯖꯍꯟꯅꯝ ꯑꯁꯤ ꯅꯛꯁꯤꯜꯂꯛꯏ꯫ ꯒꯨꯅꯥ ꯇꯧꯕ ꯇꯥꯔꯗꯤ ꯑꯩꯈꯣꯏꯒꯤ ꯁꯥꯠꯇ ꯂꯩꯔꯤꯕ ꯐꯔꯤꯁꯇꯥ, ꯑꯗꯨꯒꯤ ꯐꯔꯤꯁꯇꯥꯁꯤꯡ ꯑꯗꯨ ꯇꯛꯂꯤꯐ ꯑꯣꯏꯈꯤ ꯍꯥꯏ꯫ ꯑꯗꯨꯅ ꯒꯨꯅꯥ ꯇꯧꯔꯣꯏꯒꯗꯕꯅꯤ꯫ ꯃꯣꯃꯤꯅꯤꯟꯁꯤꯡꯅ, ꯑꯆꯧꯕ ꯑꯜꯂꯥꯍ ꯋꯥꯂꯥꯁꯤꯡꯅ ꯏꯕꯤꯔꯤꯕ ꯂꯥꯏꯔꯤꯛꯇ, ꯃꯣꯃꯤꯅꯤꯟꯁꯤꯡꯅ ꯒꯨꯅꯥꯕꯨ ꯀꯔꯤ ꯑꯣꯏꯅ ꯈꯜꯂꯤ? ꯕꯤꯆꯨꯒꯨꯝꯅ ꯈꯜꯂꯤ ꯍꯥꯏ꯫ ꯕꯤꯆꯨ ꯑꯁꯤ ꯖꯍꯔ ꯂꯩ꯫ ꯑꯗꯨꯝꯅ ꯈꯜꯂꯤꯁꯤꯅꯤ ꯒꯨꯅꯥ ꯑꯁꯤꯕꯨ꯫ ꯑꯗꯨꯒꯨꯝꯕ ꯑꯆꯧꯕ ꯑꯀꯥꯕꯤꯔꯤꯟꯁꯤꯡꯅ ꯏꯕꯤꯔꯤꯕ, ꯃꯣꯃꯤꯅꯤꯟꯁꯤꯡꯅ ꯒꯨꯅꯥꯕꯨ ꯀꯔꯤ ꯍꯥꯏꯅ ꯈꯜꯂꯤ? ꯏꯆꯤꯟ ꯏꯅꯥꯎꯁꯤꯡ, ꯑꯩꯒꯤ ꯊꯕꯥꯛ ꯑꯁꯤꯒꯤ ꯃꯊꯛꯇ, ꯀꯣꯛ ꯑꯁꯤꯒꯤ ꯃꯊꯛꯇ ꯏꯟ ꯑꯆꯧꯕ ꯑꯃ ꯊꯝꯕꯒꯨꯝꯅ ꯈꯜꯂꯤ, ꯂꯨꯝꯃꯝꯃꯤ ꯍꯥꯏꯔꯤꯕ ꯒꯨꯅꯥꯕꯨ ꯒꯨꯅꯥꯅꯤ ꯈꯜꯂꯤ꯫ ꯂꯦꯀꯤꯟ ꯑꯩꯈꯣꯏꯗꯤ ꯒꯨꯅꯥꯕꯨ ꯒꯨꯅꯥꯅꯤ ꯈꯜꯂꯤ꯫ ꯑꯩꯈꯣꯏꯅ ꯒꯨꯅꯥ ꯇꯧꯕꯒꯤ ꯔꯤꯖꯟ ꯄꯣꯠ ꯑꯍꯨꯝꯈꯛ ꯏꯕꯤꯔꯤꯕ ꯂꯥꯏꯔꯤꯛꯇ꯫ ꯀꯔꯤꯅ ꯍꯥꯏꯕꯤꯔꯤꯕ? ꯑꯍꯥꯟꯕ ꯄꯣꯏꯟ ꯑꯁꯤ ꯀꯔꯤꯅꯣ? إن ربك لبالمرصاد، कोई नहीं देख रहा है। ꯑꯅꯤꯁꯨꯕ, किसी को पता नहीं, ꯀꯅꯥꯅꯁꯨ ꯈꯪꯗꯦ ꯁꯤꯅꯤ ꯍꯥꯏꯕ꯫ ꯑꯍꯨꯝꯁꯨꯕ, मैं अकेला हूँ, ꯑꯩ ꯏꯊꯟꯇꯅꯤ꯫ ꯒꯨꯅꯥ ꯇꯧꯕꯒꯤ ꯔꯤꯖꯟ ꯑꯍꯨꯝꯈꯛ ꯂꯩ꯫ ꯀꯔꯤ? ꯑꯍꯥꯟꯕꯗ, ꯀꯔꯤ? ꯀꯅꯥꯅꯁꯨ ꯎꯗꯦ, إن ربك لبالمرصاد꯫ ꯀꯔꯤꯅ ꯍꯥꯏꯕꯤꯔꯤꯅꯣ? ꯑꯩ, ꯌꯥꯅꯤ, you are under the vision ꯍꯥꯏꯕꯤꯔꯤ, ꯂꯥꯏꯔꯤꯛꯁꯤꯗ ꯏꯕꯤꯔꯤꯕ ꯏꯪꯂꯤꯁꯇꯁꯨ, watch ꯑꯩꯅ ꯎꯔꯤꯁꯤ ꯍꯥꯏꯕ꯫ إن ربك لبالمرصاد꯫ ꯑꯩꯅꯗꯤ ꯎꯔꯤ꯫ ꯑꯩꯈꯣꯏꯅ ꯈꯜꯂꯤꯕ ꯒꯨꯅꯥ ꯇꯧꯕ ꯑꯁꯤ ꯀꯅꯥꯅꯁꯨ ꯎꯗꯦ꯫ ꯂꯦꯀꯤꯟ ꯑꯜꯂꯥꯍꯅ ꯍꯥꯏꯔꯤꯕꯅ, إن ربك لبالمرصاد꯫ ꯑꯩꯒꯤ ꯀꯦꯃꯦꯔꯥꯁꯦ ꯑꯁꯤꯒꯤ ꯃꯅꯨꯡꯗ ꯌꯥꯅꯤ, ꯑꯩꯅ ꯎꯔꯤ꯫ ꯑꯩꯈꯣꯏꯅ ꯈꯜꯂꯤꯕꯅ ꯀꯅꯥꯅꯁꯨ ꯎꯗꯦ꯫ ꯑꯜꯂꯥꯍꯅ ꯍꯥꯏꯔꯤꯕꯅ ꯀꯨꯔꯥꯟꯗ ꯀꯔꯤ ꯍꯥꯏꯕ? ꯑꯩꯅꯗꯤ ꯎꯔꯤ ꯍꯥꯏ꯫ ꯑꯍꯥꯟꯕ ꯄꯣꯏꯟꯠ꯫ ꯑꯅꯤꯁꯨꯕ, किसी को पता नहीं, ꯀꯅꯥꯅꯁꯨ ꯈꯪꯗꯦ ꯁꯤꯅꯤ ꯑꯩꯅ ꯒꯨꯅꯥ ꯇꯧꯕ ꯃꯇꯝꯁꯤꯗ꯫ ꯂꯦꯀꯤꯟ ꯑꯜꯂꯥꯍ ꯔꯕꯨꯜ ꯏꯖꯠ ꯅꯨꯡꯁꯤꯕꯅ ꯍꯥꯏꯕ, يعلم خائنة الأعين وما تخفي الصدور꯫ ꯑꯩꯈꯣꯏꯅ ꯈꯜꯂꯤꯕꯅ ꯀꯅꯥꯅꯁꯨ ꯈꯪꯗꯦ ꯒꯨꯅꯥ ꯇꯧꯕ ꯃꯇꯝꯗ꯫ ꯑꯜꯂꯥꯍꯅ ꯍꯥꯏꯔꯤꯕꯅ, ꯑꯩꯅ ꯈꯪꯉꯤ ꯅꯪꯅ ꯇꯧꯔꯤꯕ ꯈꯨꯗꯤꯡꯃꯛ ꯑꯗꯨ꯫ ꯑꯍꯨꯝꯁꯨꯕ ꯄꯣꯏꯟꯠ, मैं अकेला हूँ, ꯑꯩ ꯏꯊꯟꯇꯅꯤ ꯁꯤꯅꯤ ꯈꯜꯂꯤꯕ꯫ ꯂꯦꯀꯤꯟ ꯑꯜꯂꯥꯍ ꯔꯕꯨꯜ ꯏꯖꯠ ꯅꯨꯡꯁꯤꯕꯅ ꯍꯥꯏꯔꯤꯕ, وهو معكم أينما كنتم꯫ ꯑꯩꯈꯣꯏꯅ ꯈꯜꯂꯤ, ꯑꯩ ꯏꯊꯟꯇꯅꯤ ꯒꯨꯅꯥ ꯇꯧꯕ ꯃꯇꯝꯗ ꯀꯅꯥꯁꯨ ꯂꯩꯇꯦ ꯑꯩꯒꯤ ꯅꯥꯀꯟꯗ, ꯀꯅꯥꯅꯁꯨ ꯎꯗꯦ꯫ ꯑꯜꯂꯥꯍꯅ ꯍꯥꯏꯔꯤꯕ, ꯑꯩ ꯂꯩꯔꯤꯁꯤꯅꯤ ꯅꯪꯒꯤ ꯁꯥꯊꯇ ꯇꯣꯞ ꯇꯣꯞ꯫ ꯏꯆꯤꯟ ꯏꯅꯥꯎ, ꯑꯗꯨꯅ ꯑꯩꯒꯤ ꯅꯨꯡꯁꯤꯖꯔꯕ ꯏꯆꯤꯟ ꯏꯅꯥꯎꯁꯤꯡ, ꯒꯨꯅꯥꯕꯨ ꯒꯨꯅꯥꯅꯤ ꯈꯟꯁꯤ꯫ ꯑꯩꯈꯣꯏ ꯃꯁꯖꯤꯗꯀꯤ ꯃꯥꯏꯀꯩꯗ ꯆꯠꯁꯤ, ꯅꯃꯥꯖ ꯁꯣꯟꯁꯤ, ꯔꯣꯖꯥ ꯌꯧꯔꯛꯂꯦ, ꯔꯣꯖꯥ ꯍꯦꯟꯁꯤ꯫ ꯑꯜꯂꯥꯍꯒꯤ ꯔꯍꯃꯠꯇꯒꯤ ꯃꯥꯌꯨꯁ ꯑꯣꯏꯔꯣꯏꯒꯗꯕꯅꯤ꯫ ꯌꯥꯅꯤ, ꯑꯜꯂꯥꯍꯒꯤ ꯔꯍꯃꯠꯇꯤ ꯌꯥꯝꯅ ꯆꯥꯎꯏ꯫ ꯑꯜꯂꯥꯍꯒꯤ ꯃꯥꯏꯀꯩꯗ ꯆꯥꯍꯦ ꯖꯤꯇꯅꯥ ꯚꯤ ꯒꯨꯅꯥ ꯑꯆꯧꯕ ꯑꯣꯏꯁꯅꯨ, ꯁꯆꯤ ꯄꯛꯀꯤ ꯑꯁꯦꯡꯕ ꯇꯧꯕ ꯇꯧꯕ ꯇꯥꯔꯗꯤ ꯑꯜꯂꯥꯍꯅ ꯀꯣꯛꯊꯣꯛꯄꯤ꯫ ꯑꯁꯤ ꯌꯀꯤꯟ ꯇꯧꯕꯤ꯫ ꯂꯦꯀꯤꯟ ꯇꯧꯕꯇꯕꯨ ꯇꯧꯕꯇ ꯅꯁꯨꯍꯥ, ꯑꯁꯦꯡꯕ ꯁꯆꯤ ꯄꯛꯀꯤ ꯇꯧꯕ ꯇꯧꯒꯗꯕꯅꯤ꯫ ꯑꯣꯏꯈ꯭ꯔꯦ, ꯑꯜꯂꯥꯍꯒꯤ ꯃꯥꯏꯀꯩꯗ ꯑꯣꯟꯁꯤꯟꯒꯗꯕꯅꯤ꯫ ꯇꯧꯕ, ꯔꯨꯖꯨ ꯇꯧꯕ, ꯑꯣꯟꯁꯤꯟꯕ ꯑꯗꯨ ꯇꯧꯕ꯫ ꯑꯜꯂꯥꯍꯗꯒꯤ ꯂꯥꯞꯊꯣꯛꯈ꯭ꯔꯦ, ꯂꯥꯞꯊꯣꯛꯈꯤꯕ ꯇꯥꯔꯗꯤ ꯑꯜꯂꯥꯍꯒꯤ ꯃꯥꯏꯀꯩꯗ ꯑꯣꯟꯁꯤꯜꯂꯛꯄ꯫ ꯑꯜꯂꯥꯍꯒꯤ ꯅꯕꯤꯅ ꯍꯥꯏꯔꯤꯕꯗꯨꯅꯤ, ꯑꯩ ꯅꯣꯡꯃꯗ 60ꯔꯛ, 70ꯔꯛ, 100ꯔꯛ ꯇꯧꯕ ꯏꯁꯇꯤꯒꯐꯥꯔ ꯇꯧꯏ ꯍꯥꯏꯔꯤꯕꯗꯨ꯫ ꯑꯗꯨꯅ ꯑꯩꯈꯣꯏꯁꯨ ꯕꯥꯔ ꯕꯥꯔ ꯍꯔ ꯗꯝ ꯅꯨꯡꯁꯥ ꯈꯨꯗꯤꯡꯃꯛꯇ ꯇꯧꯕ ꯏꯁꯇꯤꯒꯐꯥꯔ ꯇꯧꯒꯗꯕꯅꯤ꯫ ꯀꯔꯤꯒꯨꯝꯕ ꯒꯨꯅꯥ ꯇꯧꯔꯒꯁꯨ ꯇꯧꯕ ꯏꯁꯇꯤꯒꯐꯥꯔ ꯇꯧꯕꯒꯤ ꯄꯥꯡꯒꯜ ꯂꯩꯇꯕ ꯇꯥꯔꯗꯤ ꯃꯧꯠ ꯁꯈ꯭ꯠ ꯑꯣꯏꯒꯅꯤ꯫ ꯃꯧꯠ ꯑꯁꯤꯕ ꯃꯧꯠ ꯁꯈ꯭ꯠ ꯑꯣꯏꯒꯅꯤ꯫ ꯀꯔꯤꯒꯤ? ꯀꯔꯤꯅ ꯍꯥꯏꯕꯤꯔꯤꯕ? كما تعيشون تموتون, जिस तरह तुम जिंदगी गुजारोगे, उसी तरह तुम्हारी मौत होगी। ꯑꯩꯅ ꯂꯦꯜꯂꯤꯕ ꯄꯨꯟꯁꯤ ꯑꯗꯣ ꯑꯗꯨꯝ ꯍꯥꯏꯅ ꯑꯩꯒꯤ ꯃꯧꯠꯁꯨ ꯑꯣꯏꯒꯅꯤ꯫ ꯑꯩꯅ ꯑꯐꯕ ꯄꯨꯟꯁꯤ ꯂꯦꯟꯕ ꯇꯥꯔꯗꯤ ꯑꯩꯒꯤ ꯃꯧꯠ ꯑꯐꯕ, ꯑꯩꯅ ꯐꯠꯇꯕ ꯄꯨꯟꯁꯤ ꯂꯦꯟꯕ ꯇꯥꯔꯗꯤ ꯑꯩꯒꯤ ꯃꯧꯠ ꯐꯠꯇꯕ ꯑꯣꯏꯒꯅꯤ ꯍꯥꯏꯕ꯫ ꯑꯗꯨꯅ ꯑꯜꯂꯥꯍꯒꯤ ꯅꯕꯤ ꯏꯕꯨꯡꯉꯣ ꯔꯁꯨꯜꯅ ꯍꯥꯏꯔꯤꯕꯁꯤ, والله لو ولبكيتم كثيرا" ꯍꯥꯏꯕꯤ꯫ ꯀꯔꯤ? ꯑꯜꯂꯥꯍꯒꯤ ꯀꯁꯝ, ꯑꯜꯂꯥꯍꯒꯤ ꯅꯕꯤ ꯏꯕꯨꯡꯉꯣ ꯔꯁꯨꯜꯅ ꯍꯥꯏꯔꯝꯃꯤꯕꯅꯤ, ꯏꯆꯤꯜ ꯏꯅꯥꯎꯁꯤꯡ꯫ ꯏꯕꯨꯡꯉꯣ ꯔꯁꯨꯜꯅ, "والله, ꯑꯜꯂꯥꯍꯒꯤ ꯀꯁꯝ, والله لو تعلمون ما أعلم, ꯑꯩꯅ ꯈꯪꯂꯤꯕ ꯑꯁꯦ ꯅꯈꯣꯏꯅ ꯈꯪꯂꯝꯕ ꯇꯥꯔꯕꯗꯤ, لضحكتم قليلا ولبكيتم كثيرا." ꯌꯥꯅꯤ, ꯅꯈꯣꯏꯅ ꯅꯣꯛꯅꯔꯤꯕ ꯑꯗꯣ ꯈꯖꯤꯛꯇ ꯅꯣꯛꯀꯅꯤ, ꯀꯞꯄꯅ ꯃꯌꯥꯝ ꯑꯃ ꯀꯞꯀꯅꯤ꯫ ꯑꯗꯨꯅ ꯑꯩꯒꯤ ꯅꯨꯡꯁꯤꯖꯔꯕ ꯏꯆꯤꯟ ꯏꯅꯥꯎꯁꯤꯡ, ألا يا ساكن القصر الأولى، ستدفن عن قريب في التراب، له الملك ينادي كل يوم، ولدوا للموت. ꯑꯩ ꯃꯍꯜꯗ ꯂꯩꯔꯤꯕꯁꯤꯡ, عن قريب, ꯀꯕꯔꯒꯤ ꯃꯅꯨꯡꯗ ꯂꯣꯏꯅ ꯆꯪꯒꯗꯧꯔꯤꯕꯅꯤ꯫ ꯐꯔꯤꯁꯇꯥ ꯑꯃꯅ ꯅꯨꯃꯤꯠ ꯈꯨꯗꯤꯡꯒꯤ ꯂꯥꯎꯗꯨꯅ ꯂꯩ, ꯃꯃꯥꯒꯤ ꯃꯕꯨꯛ ꯃꯅꯨꯡꯗꯒꯤ ꯊꯣꯔꯛꯂꯤꯕ, ꯌꯥꯅꯤ ꯗꯨꯅꯤꯌꯥꯗ ꯂꯥꯛꯂꯤꯕ ꯑꯁꯤ ꯃꯧꯠꯀꯤꯗꯃꯛꯇ ꯂꯥꯛꯂꯤꯕꯅꯤ꯫ ولكل أمة أجل، فإذا جاء أجلهم لا يستأخرون ساعة ولا يستقدمون. ꯑꯜꯂꯥꯍꯅ ꯑꯩꯈꯣꯏꯗ ꯄꯤꯔꯛꯂꯤꯕ ꯃꯇꯝ ꯑꯁꯤ ꯁꯨꯞꯅꯒꯤ ꯃꯨꯀꯔꯔꯥ ꯋꯛꯇꯨ꯫ ꯀꯅꯥꯒꯨꯝꯕꯒꯤ ꯃꯃꯥꯒꯤ ꯃꯕꯨꯛ ꯃꯅꯨꯡꯗ ꯁꯤꯕ ꯑꯣꯏꯔꯦ, ꯃꯍꯥꯛ ꯁꯤꯈꯤꯒꯅꯤ ꯃꯨꯀꯔꯔꯥ꯫ ꯀꯅꯥꯒꯨꯝꯕꯒꯤ ꯃꯃꯥꯒꯤ ꯃꯕꯨꯛ ꯃꯅꯨꯡꯗꯒꯤ ꯊꯣꯔꯛꯂꯒꯁꯨ ꯁꯤꯈꯤꯒꯅꯤ꯫ ꯀꯅꯥꯒꯨꯝꯕꯒꯤ ꯆꯍꯤ 10, ꯆꯍꯤ 50, ꯆꯍꯤ 100ꯁꯨ ꯑꯜꯂꯥꯍꯅ ꯃꯨꯀꯔꯔ ꯇꯧꯔꯛꯈꯤꯕ ꯃꯇꯝ ꯑꯗꯨ, ꯑꯗꯨꯗꯒꯤ ꯁꯦꯀꯦꯟ ꯑꯃꯁꯨ ꯍꯦꯟꯒꯠꯂꯣꯏ, ꯁꯦꯀꯦꯟ ꯑꯃꯁꯨ ꯇꯥꯔꯣꯏ꯫ أينما تكونوا يدرككم الموت ولو كنتم في بروج مشيدة. ꯑꯩꯈꯣꯏꯅ ꯀꯤꯔꯒ ꯆꯦꯜꯂꯤꯕ ꯃꯧꯠ ꯑꯗꯣ, ꯑꯩꯈꯣꯏꯅ ꯀꯤꯅꯤꯡꯂꯤꯕꯁꯦ, ꯑꯜꯂꯥꯍꯒꯤ ꯀꯨꯔꯥꯟꯗ ꯑꯜꯂꯥꯍꯅ ꯍꯥꯏꯔꯤꯕ, ꯑꯣ, ꯁꯤꯕ ꯑꯁꯤꯗꯤ ꯌꯀꯤꯅꯟ ꯑꯁꯦꯡꯕꯅꯤ, ꯂꯥꯛꯀꯗꯧꯔꯤꯕꯅꯤ꯫ ꯅꯈꯣꯏꯅ ꯀꯤꯕꯗꯒꯤ ꯀꯤꯔꯒ ꯆꯦꯜꯂꯤꯕꯗꯣ, ꯃꯧꯠꯇꯤ ꯅꯍꯥꯛꯀꯤ ꯅꯅꯥꯛꯇ ꯂꯥꯛꯀꯗꯧꯔꯤꯕꯅꯤ꯫ ꯗꯨꯅꯤꯌꯥꯒꯤ ꯖꯦꯇꯥ ꯃꯐꯝ ꯑꯃꯗ ꯂꯩꯌꯨ, ꯖꯦꯇꯥ ꯃꯐꯝ ꯑꯃꯗ ꯂꯩꯁꯅꯨ, ꯃꯧꯠ ꯂꯥꯛꯀꯗꯧꯔꯤꯕꯅꯤ꯫ ꯑꯗꯨꯅ ꯑꯩꯒꯤ ꯅꯨꯡꯁꯤꯖꯔꯕ ꯏꯃꯥꯟ ꯋꯥꯂꯥ ꯕꯟꯗꯥ ꯑꯃꯗꯤ ꯕꯟꯗꯤꯁꯤꯡ, ꯈꯥꯁ ꯀꯔꯀꯦ ꯅꯧꯖꯋꯥꯟ ꯄꯥꯈꯪꯁꯤꯡ, ꯏꯆꯥꯁꯨ ꯅꯧꯖꯋꯥꯟꯅꯤ, ꯑꯗꯨꯅꯅꯤ ꯅꯧꯖꯋꯥꯟꯗ ꯃꯨꯈꯥꯇꯕ, ꯒꯨꯅꯥꯗ ꯃꯨꯂꯧꯋꯤꯁ ꯑꯣꯏꯔꯤꯕ ꯉꯥꯏꯍꯥꯛꯇꯪꯒꯤ ꯃꯤ ꯈꯨꯗꯤꯡꯃꯛ ꯒꯨꯅꯥ ꯑꯣꯏꯈꯤꯕ ꯇꯥꯔꯗꯤ ꯑꯜꯂꯥꯍꯗ ꯇꯧꯕ ꯇꯧꯕ, ꯑꯜꯂꯥꯍꯒꯤ ꯃꯥꯏꯀꯩꯗ ꯀꯞꯇ ꯅꯣꯟꯖꯕ, ꯑꯔꯕꯤꯛꯀꯤ ꯃꯌꯦꯛ ꯈꯪꯕ ꯉꯝꯗ꯭ꯔꯦꯗꯅ ꯑꯩꯈꯣꯏꯒꯤ ꯃꯌꯦꯛ ꯑꯣꯏꯔꯁꯨ, ꯌꯥ ꯔꯕꯤ, ꯌꯥ ꯑꯜꯂꯥꯍ, ꯑꯩꯅ ꯒꯨꯅꯥ ꯃꯌꯥꯝ ꯑꯃ ꯇꯧꯈ꯭ꯔꯦꯅꯦ꯫ ꯑꯦ ꯑꯜꯂꯥꯍ, ꯑꯩꯒꯤ ꯒꯨꯅꯥ ꯈꯨꯗꯤꯡꯃꯛꯄꯨ ꯂꯣꯏꯅꯃꯛ ꯀꯣꯛꯊꯣꯛꯄꯤꯌꯨ꯫ ꯑꯦ ꯑꯜꯂꯥꯍ, ꯑꯁꯇꯒꯐꯤꯔꯨꯜꯂꯥꯍ꯫ ꯑꯩꯅ ꯊꯃꯣꯏ ꯁꯦꯡꯅ ꯀꯞꯇ ꯅꯣꯟꯖꯔꯒ ꯑꯜꯂꯥꯍꯒꯤ ꯃꯥꯏꯀꯩꯗ ꯃꯃꯤꯠꯀꯤ ꯃꯄꯤ ꯑꯁꯤ ꯇꯥꯍꯜꯂꯒ ꯍꯦꯛ ꯍꯥꯏꯖꯕ ꯇꯥꯔꯗꯤ, ꯑꯜꯂꯥꯍ ꯔꯕꯨꯜ ꯏꯖ꯭ꯖꯠꯇꯤ ꯒꯐꯨꯔꯨꯔ ꯔꯍꯤꯝ, ꯖꯃꯤꯟꯗꯒꯤ ꯑꯁꯃꯥꯟ ꯐꯥꯎꯕ ꯒꯨꯅꯥꯍ ꯄꯤꯛ ꯊꯟꯅ ꯂꯩꯕ ꯇꯥꯔꯁꯨ, ꯑꯩꯅ ꯑꯜꯂꯥꯍ ꯀꯣꯛꯊꯣꯛꯄꯤꯌꯨ ꯍꯥꯏꯕ ꯃꯇꯝꯗ ꯑꯜꯂꯥꯍꯅ ꯀꯣꯛꯊꯣꯛꯄꯤ ꯍꯥꯏꯕꯅꯤ꯫ ꯑꯗꯨꯅ ꯑꯩꯈꯣꯏ ꯑꯜꯂꯥꯍꯒꯤ ꯔꯍꯃꯠꯇꯒꯤ ꯃꯥꯌꯨꯁ ꯑꯣꯏꯔꯁꯤ, ꯇꯧꯕ ꯏꯁꯇꯤꯒꯐꯥꯔ ꯇꯧꯁꯤ꯫ ꯑꯩꯈꯣꯏꯒꯤ ꯃꯃꯥꯡꯗ ꯔꯃꯖꯥꯟ ꯂꯥꯛꯀꯗꯧꯔꯦ꯫ ꯑꯜꯂꯥꯍꯅ ꯑꯩꯈꯣꯏꯕꯨ ꯋꯥꯕꯜꯂꯤꯒꯅꯥ ꯔꯃꯖꯥꯟ, ꯑꯩꯈꯣꯏꯕꯨ ꯔꯃꯖꯥꯟꯒꯤ ꯊꯥꯗꯣ ꯐꯪꯍꯟꯕꯤꯕ, ꯔꯃꯖꯥꯟꯒꯤ ꯊꯥꯗꯨꯗ ꯀꯨꯔꯥꯟꯒꯤ ꯇꯤꯂꯥꯋꯠ ꯇꯧꯕ ꯉꯝꯍꯟꯕꯤꯕ, ꯔꯃꯖꯥꯟꯒꯤ ꯊꯥꯗꯨꯗ ꯑꯩꯈꯣꯏꯒꯤ ꯑꯀꯤꯜ ꯐꯥꯔꯕ, ꯕꯥꯂꯤꯒ ꯐꯥꯔꯕ ꯅꯤꯄꯥ ꯅꯨꯄꯤ ꯈꯨꯗꯤꯡꯃꯛꯄꯨ ꯔꯃꯖꯥꯟꯒꯤ ꯔꯣꯖꯥ ꯍꯦꯟꯕ ꯉꯝꯕꯒꯤ ꯇꯧꯐꯤꯛ ꯄꯤꯍꯟꯕꯤꯕ ꯑꯣꯏꯁꯅꯨ꯫ ꯑꯜꯂꯥꯍ ꯔꯕꯨꯜ ꯏꯖ꯭ꯖꯠ ꯅꯨꯡꯁꯤꯕꯅ ꯑꯩꯈꯣꯏ ꯈꯨꯗꯤꯡꯃꯛꯀꯤ ꯒꯨꯅꯥꯍ ꯈꯨꯗꯤꯡꯃꯛꯄꯨ ꯀꯣꯛꯊꯣꯛꯄꯤꯕ ꯑꯣꯏꯔꯁꯅꯨ꯫ ꯑꯜꯂꯥꯍ ꯔꯕꯨꯜ ꯏꯖ꯭ꯖꯠ ꯅꯨꯡꯁꯤꯕꯅ ꯑꯩꯅ ꯁꯣꯟꯈ꯭ꯔꯤꯕ ꯀꯨꯔꯥꯟꯒꯤ ꯑꯥꯌꯥꯠ, ꯍꯗꯤꯁꯁꯤꯡ ꯑꯗꯨꯗ ꯑꯁꯣꯏꯕ ꯑꯔꯥꯟꯕ ꯌꯥꯎꯈꯤꯕ ꯇꯥꯔꯗꯤ, ꯑꯜꯂꯥꯍꯅ ꯑꯩꯕꯨ ꯃꯒꯐꯤꯔꯠ ꯇꯧꯕꯤꯕ, ꯑꯜꯂꯥꯍ ꯔꯕꯨꯜ ꯏꯖ꯭ꯖꯠ ꯅꯨꯡꯁꯤꯕꯅ ꯑꯁꯤꯒꯤ ꯖꯂꯤꯁꯥ ꯑꯁꯤꯕꯨ ꯇꯧꯕꯤꯕꯗ ꯌꯥꯎꯈ꯭ꯔꯤꯕ ꯈꯨꯗꯤꯡꯃꯛꯄꯨ ꯀꯕꯨꯜ ꯑꯃꯗꯤ ꯃꯟꯖꯨꯔ ꯇꯧꯕꯤꯕ, ꯑꯜꯂꯥꯍ ꯔꯕꯨꯜ ꯏꯖ꯭ꯖꯠ ꯅꯨꯡꯁꯤꯕꯅ ꯈꯨꯜ ꯑꯁꯤꯗꯒꯤ ꯂꯩꯈꯤꯗ꯭ꯔꯤꯕ ꯑꯍꯜ ꯂꯃꯟ ꯈꯨꯗꯤꯡꯃꯛꯄꯨ ꯖꯟꯅꯇꯨꯜ ꯐꯤꯔꯗꯧꯁꯇ ꯊꯝꯕꯤꯕ, ꯑꯜꯂꯥꯍ ꯔꯕꯨꯜ ꯏꯖ꯭ꯖꯠ ꯅꯨꯡꯁꯤꯕꯅ ꯈꯨꯜ ꯑꯁꯤꯒꯤ ꯑꯅꯥ ꯑꯌꯦꯛ ꯌꯥꯎꯔꯝꯕ ꯇꯥꯔꯕꯁꯨ, ꯑꯜꯂꯥꯍ ꯔꯕꯨꯜ ꯏꯖ꯭ꯖꯠ ꯅꯨꯡꯁꯤꯕꯅ ꯁꯤꯐꯥꯑꯦ ꯀꯨꯜꯂꯤꯌꯥ ꯑꯥꯖꯤꯂꯥ ꯑꯇꯥ ꯇꯧꯕꯤꯕ꯫ وما علينا إلا البلاغ. أستغفر الله لي ولكم ولسائر المسلمين من كل ذنب، فاستغفروه إنه هو الغفور الرحيم. صدق الله مولانا العظيم وصدق رسوله النبي الكريم، ونحن على ذلك لمن الشاهدين والشاكرين، والحمد لله رب العالمين. السلام عليكم ورحمة الله وبركاته. ꯇꯥꯕꯒꯤ꯫